ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏꯇꯝꯕꯒꯤ 144ꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯅꯨꯃꯤꯠ ꯑꯁꯤꯒꯤ ꯅꯨꯡꯊꯤꯜꯒꯤ ꯃꯇꯝꯗꯅꯤ, ꯇꯣꯂꯦꯟꯒꯤ ꯃꯈꯣꯜꯗꯅꯤ, ꯂꯥꯏꯖꯒꯤ ꯃꯌꯨꯝꯗꯅꯤ꯫ ꯂꯥꯏꯖ ꯑꯗꯨ ꯉꯁꯤꯗꯤ ꯈꯔ ꯈꯖꯤꯛ ꯆꯤꯡꯅꯕ ꯑꯃꯗꯤ ꯃꯁꯥꯗ ꯄꯣꯛꯂꯛꯂꯝꯃꯤ꯫ ꯃꯈꯣꯏꯒꯤ ꯃꯌꯨꯝ ꯑꯁꯤꯗ ꯆꯪꯖꯐꯝ ꯄꯤꯗꯨꯅ ꯊꯝꯂꯤꯕ ꯅꯤꯄꯥ ꯑꯁꯤꯒꯤ ꯃꯔꯝꯗ ꯌꯥꯝꯅ ꯈꯪꯅꯤꯡꯕ ꯑꯃ ꯃꯁꯥꯗ ꯐꯥꯎꯔꯛꯏ꯫ ꯃꯆꯥꯅꯨꯄꯤ ꯑꯄꯤꯁꯛ ꯑꯍꯨꯝ ꯑꯁꯤꯒ ꯂꯩꯃꯤꯟꯅꯕꯅꯤꯅ ꯃꯍꯥꯛꯁꯨ ꯃꯄꯥꯡꯒꯜ ꯑꯃꯗꯤ ꯊꯣꯛ ꯊꯣꯛꯇꯦ꯫ ꯅꯨꯡꯊꯤꯜꯒꯤ ꯃꯇꯝ ꯑꯁꯤꯗ ꯃꯍꯥꯛ ꯑꯗꯣ ꯑꯃꯥꯏꯕ ꯕꯣꯔꯥꯖꯥꯎꯒꯤ ꯃꯅꯥꯛꯇ ꯂꯥꯛꯑꯝꯃꯤ꯫ ꯑꯗꯨꯒ, "ꯑꯣꯖꯥ ꯃꯥꯏꯕ, ꯑꯣꯖꯥ ꯃꯥꯏꯕ, ꯑꯃꯨꯛꯇ ꯊꯣꯛꯄꯤꯔꯛꯎ꯫ ꯀꯔꯤꯒꯨꯝꯕ ꯑꯃꯇ ꯍꯪꯖꯒꯦ꯫" ꯁꯨꯟꯗꯔꯤ ꯑꯗꯨꯁꯨ ꯍꯧꯖꯤꯛꯇꯗ ꯂꯥꯏꯒꯤ ꯊꯧꯔꯝ ꯑꯃ ꯇꯧꯔꯒ ꯂꯩꯔꯝꯕꯅꯤ꯫ ꯐꯅꯦꯛ ꯁꯦꯠꯂꯝꯕꯗꯣ ꯐꯠ ꯂꯥꯎꯅ ꯍꯣꯡꯗꯣꯛꯈ꯭ꯔꯦ꯫ ꯑꯗꯨꯒ ꯈꯨꯗꯩꯅ ꯃꯍꯨꯠ ꯁꯤꯟꯗꯨꯅ ꯈꯨꯗꯩ ꯁꯦꯠꯂꯒ ꯊꯣꯔꯛꯂꯝꯃꯤ꯫ ꯃꯁꯛ ꯃꯑꯣꯡꯅ ꯋꯥꯡꯅ ꯆꯥꯎꯕꯅꯤ꯫ ꯅꯤꯄꯥꯗꯤ ꯅꯤꯄꯥ ꯑꯗꯨꯃꯛ ꯃꯥꯜꯂꯤ꯫ "ꯏꯕꯦꯝꯃ, ꯀꯔꯤ ꯂꯩꯔꯦ? ꯑꯩꯁꯨ ꯊꯕꯛ ꯑꯃ ꯇꯧꯔꯝꯕꯅꯤꯅꯦ꯫" ꯂꯥꯏꯖꯅ, "ꯑꯣꯖꯥ ꯃꯥꯏꯕ, ꯉꯁꯤꯗꯤ ꯑꯣꯖꯥꯗ ꯊꯕꯛ ꯑꯃꯈꯛꯇ ꯄꯥꯡꯊꯣꯛꯄꯤꯌꯨ ꯍꯥꯏꯗꯅ ꯍꯥꯏꯒꯦ ꯇꯧꯕꯅꯤ꯫" ꯑꯃꯥꯏꯕ ꯕꯣꯔꯥꯖꯥꯎꯅ, "ꯀꯔꯤ ꯊꯕꯛꯅꯣ ꯍꯥꯏꯌꯨꯅꯦ, ꯍꯦꯛꯇꯃꯛ ꯇꯧꯊꯣꯛꯁꯤ ꯉꯥꯏꯗꯅ꯫" ꯂꯥꯏꯖꯅ, "ꯇꯨ, ꯇꯨ, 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 ꯑꯩꯈꯣꯏꯒꯤ ꯃꯅꯤꯡꯗ ꯎꯖꯥꯎ ꯎꯔꯦꯜ ꯂꯦꯞꯀꯪ ꯑꯃ ꯍꯧꯔꯤꯕꯁꯤ, ꯃꯁꯤ ꯑꯃꯨꯛꯇ ꯌꯥꯟꯕꯤꯌꯨ ꯍꯥꯏꯗꯅ ꯍꯥꯏꯒꯦ ꯇꯧꯕꯅꯤ꯫ ꯀꯨꯏꯔꯦ ꯂꯦꯞꯀꯪ ꯀꯪꯗꯅ ꯑꯗꯨꯃꯛ ꯂꯩꯔꯤꯕꯁꯤ꯫ ꯌꯨꯝ ꯏꯪꯈꯣꯜꯗ ꯎ ꯂꯦꯞꯀꯪ ꯍꯧꯕꯁꯤ ꯐꯠꯇꯦ ꯇꯧꯍꯩꯗꯦ ꯍꯥꯏꯗꯅ ꯑꯍꯜ ꯂꯃꯟꯅꯁꯨ ꯍꯥꯏꯅꯩ꯫ ꯑꯗꯨꯅ ꯑꯣꯖꯥ, ꯉꯁꯤ ꯍꯦꯛꯇꯃꯛ ꯀꯛꯊꯠꯄꯤꯌꯨꯗꯣ꯫" ꯑꯃꯥꯏꯕ ꯁꯅꯥꯖꯥꯎꯕꯗꯨ ꯅꯤꯡꯀꯣꯛ ꯅꯤꯡꯀꯣꯛ ꯇꯧꯏ꯫ ꯑꯗꯨ ꯃꯍꯥꯛꯅ ꯂꯜꯂꯤ ꯂꯩ ꯍꯥꯏꯔꯕꯗꯤ ꯆꯤꯡꯅꯈ꯭ꯔꯒꯅꯤ ꯈꯟ꯫ "ꯐꯔꯦ, ꯐꯔꯦ ꯏꯕꯦꯝꯃ, ꯅꯈꯣꯏꯒꯤ ꯁꯤꯡꯖꯪꯒ ꯂꯩꯕ꯭ꯔꯥ? ꯁꯤꯡꯖꯪ ꯑꯗꯨ ꯄꯨꯊꯣꯔꯛꯎ꯫ ꯃꯤꯔꯛ ꯅꯥꯔꯛ ꯌꯦꯡꯂꯒ ꯎꯀꯪ ꯑꯁꯤ ꯍꯦꯛꯇꯃꯛ ꯌꯥꯜꯂꯨꯁꯤ ꯉꯥꯏꯗꯅ ꯑꯩꯁꯨꯅꯦ ꯊꯣꯔꯛꯂꯒꯦ꯫ ꯁꯤꯡꯖꯪ ꯑꯗꯨ ꯅꯍꯥꯛ ꯄꯨꯊꯣꯔꯛꯂꯝꯃꯨꯀꯣ꯫" ꯑꯁꯨꯝꯅ ꯍꯥꯏꯗꯨꯅ ꯃꯍꯥꯛꯁꯨ ꯍꯧꯖꯤꯛꯇ ꯂꯥꯏꯒꯤ ꯈꯣꯏꯔꯝꯅꯕꯒꯤ ꯊꯕꯛ ꯑꯃ ꯇꯧꯔꯝꯕꯗꯨ ꯂꯣꯏꯁꯤꯟꯅ ꯆꯪꯈ꯭ꯔꯦ꯫ ꯂꯥꯏꯖ ꯑꯗꯨꯁꯨ ꯆꯤꯡꯅꯔꯞ ꯏꯃꯨꯡ ꯑꯗꯣꯝꯗ ꯆꯦꯞꯊꯔꯒ ꯍꯥꯏꯐꯦꯠ ꯌꯦꯡꯉꯤ꯫ ꯑꯗꯨꯒ, "ꯇꯥꯟ ꯆꯞ ꯆꯥꯔꯤ꯫ ꯉꯁꯤ ꯃꯍꯥꯛꯅ ꯎ ꯂꯦꯞꯀꯪ ꯑꯁꯤ ꯍꯦꯛꯇꯃꯛ ꯌꯥꯜꯍꯜꯂꯒꯦ꯫" ꯑꯁꯨꯝꯅ ꯁꯤꯡꯖꯪ ꯑꯗꯨ ꯄꯨꯊꯣꯔꯛꯂꯒ ꯑꯃꯥꯏꯕ ꯕꯣꯔꯥꯖꯥꯎ ꯑꯁꯤꯗ ꯃꯈꯣꯏꯒꯤ ꯃꯅꯤꯡꯗ ꯍꯧꯔꯤꯕ ꯎ ꯂꯦꯞꯀꯪ ꯑꯗꯨ ꯌꯥꯜꯍꯜꯂꯝꯃꯤ꯫ ꯃꯍꯥꯛꯅ "ꯑꯗꯨꯗꯤ ꯑꯣꯖꯥ ꯃꯥꯏꯕ, ꯉꯥꯏꯍꯥꯛ ꯌꯥꯟꯕꯤꯍꯧꯀꯣꯀꯣ, ꯑꯩ ꯊꯕꯛ ꯑꯃꯠꯇ ꯇꯧꯒꯗꯕ ꯂꯩ, ꯊꯕꯛ ꯑꯗꯨ ꯇꯧꯖꯔꯨꯈꯤꯒꯦ꯫" ꯑꯁꯨꯝꯅ ꯍꯥꯏꯔꯒ ꯂꯥꯏꯖꯗꯨ ꯆꯪꯈ꯭ꯔꯤ꯫ ꯂꯥꯏꯖ ꯍꯦꯛ ꯆꯪꯈꯤꯕꯒ ꯕꯣꯔꯥꯖꯥꯎ ꯁꯥꯅ ꯂꯩꯔꯝꯕ ꯁꯨꯟꯗꯔꯤ ꯑꯗꯣ, "ꯑꯁ, ꯑꯣꯟꯊꯣꯛꯅ ꯋꯥꯈ꯭ꯔꯦꯗ, ꯅꯤꯄꯥ ꯁꯥꯔꯒ ꯂꯩꯕꯁꯤꯁꯨ꯫ ꯆꯪꯗꯤ ꯆꯪꯈ꯭ꯔꯤꯁꯦ, ꯏꯁꯤꯡꯅꯒ ꯈꯧꯔꯥꯡꯕꯅꯤ꯫ ꯑꯩꯕꯨ ꯀꯔꯤꯅꯣ ꯇꯧꯒꯗꯧꯔꯤꯕꯁꯤꯕꯣ? ꯑꯩꯒꯤ ꯅꯥꯇꯣꯟ ꯁꯨꯃꯥꯡꯗ ꯌꯦꯛꯂꯤꯕ ꯍꯥꯃꯨꯛꯅ ꯀꯣꯏ ꯁꯥꯕꯁꯤꯕꯨ, ꯃꯁꯤꯕꯨ ꯆꯤꯡꯅꯈ꯭ꯔꯕ ꯖꯥꯠꯂꯅꯤ? ꯍꯨꯃꯥꯡꯅꯒ ꯇꯥꯔꯛꯄꯁꯤꯗ ꯁꯣꯏꯗꯅ ꯀꯣꯛꯄ ꯇꯥꯔꯤ꯫ ꯍꯣꯏꯗ, ꯑꯩ ꯑꯀꯣꯏ ꯐꯥꯟꯕ ꯑꯣꯏꯅ ꯈꯟꯖꯈꯤꯁꯅꯤ, ꯀꯣꯛꯅꯤꯡ ꯀꯣꯛꯆꯔꯁꯅꯨ꯫" ꯑꯁꯨꯝꯅ ꯃꯍꯥꯛꯅ ꯎ ꯑꯗꯨ ꯌꯥꯜꯂꯤꯉꯩ, ꯑꯃꯔꯣꯝꯗꯅ ꯂꯥꯏꯖꯗꯨ ꯇꯨꯃꯤꯟꯅ ꯑꯃꯥꯏꯕ ꯕꯣꯔꯥꯖꯥꯎꯅ ꯂꯩꯔꯤꯕ ꯁꯤꯡꯒꯥꯏ ꯑꯗꯨ ꯇꯝꯅ ꯂꯣꯠꯅ ꯆꯪꯉꯛꯏ꯫ ꯑꯗꯨꯒ ꯃꯍꯥꯛꯀꯤ ꯈꯥꯎ ꯂꯩꯈꯤꯕꯗꯨ ꯀꯣꯏꯊꯤ ꯀꯣꯏꯊꯤ ꯊꯤ꯫ ꯃꯍꯥꯛꯅ ꯌꯦꯡꯒꯦ ꯈꯜꯂꯤꯕꯁꯤ ꯑꯇꯩ ꯀꯔꯤꯁꯨ ꯅꯠꯇꯦ, ꯃꯃꯥꯡꯒꯤ ꯃꯇꯝꯗ ꯑꯃꯥꯏꯕ ꯕꯣꯔꯥꯖꯥꯎ ꯑꯁꯤꯅ ꯃꯅꯤꯃꯨꯛꯇ ꯌꯥꯎꯗꯨꯅ ꯊꯝꯃꯤ ꯍꯥꯏꯕ ꯈꯥꯎ ꯃꯆꯥ ꯑꯗꯨꯅꯤ꯫ ꯀꯗꯥꯏꯗꯕꯨ ꯊꯝꯂꯤꯕ ꯖꯥꯠꯅꯣ ꯃꯗꯨꯒꯤ ꯈꯥꯎ ꯃꯆꯥꯗꯨꯕꯨ? ꯈꯥꯎꯖꯥꯎ ꯈꯥꯎꯖꯥꯎꯁꯤꯡꯁꯤꯗꯅ ꯃꯍꯥꯛꯀꯤ ꯃꯐꯤ ꯃꯔꯣꯜ ꯉꯥꯛꯇ ꯍꯥꯞꯄꯅꯤ꯫ ꯂꯩꯔꯦ, ꯂꯩꯔꯦ꯫ ꯑꯥꯗ, ꯈꯨꯌꯥ ꯑꯁꯤꯗ ꯀꯥꯆꯤꯜ ꯑꯁꯤꯗ ꯌꯥꯜꯂꯒ ꯊꯝꯂꯤꯕꯁꯤ ꯃꯁꯤ ꯑꯣꯏꯕ ꯇꯥꯏ꯫ ꯌꯥꯜꯂꯤꯕ ꯈꯥꯎ ꯃꯆꯥꯗꯨ ꯂꯧꯊꯔꯛꯏ꯫ ꯑꯗꯨꯒ ꯐꯨꯀꯤ ꯀꯤꯁꯤ ꯊꯥꯔꯒ ꯂꯩꯔꯤꯕꯗꯨ ꯇꯞꯅ ꯂꯧꯊꯣꯔꯛꯂꯤ꯫ ꯃꯍꯥꯛꯅꯗꯤ ꯌꯦꯡꯕ ꯐꯠꯇꯦ ꯍꯥꯏꯕꯅꯤ, ꯃꯆꯤꯜ ꯊꯤꯔꯤ ꯑꯣꯏꯔꯝꯒꯅꯤ꯫ ꯃꯅꯤ ꯃꯨꯛꯇꯥꯕꯨ ꯌꯦꯡꯕ ꯐꯠꯇꯕ ꯍꯧꯅꯕ꯭ꯔꯅꯤ? ꯈꯥꯎ ꯃꯆꯥꯗꯨ ꯐꯥꯛꯇꯣꯔꯛꯄ ꯃꯇꯝꯗꯗꯤ ꯈꯥꯎ ꯃꯆꯥꯗꯨꯗ ꯑꯇꯩ ꯀꯔꯤꯁꯨ ꯌꯥꯎꯔꯝꯗ꯭ꯔꯤ꯫ ꯃꯤꯑꯣꯏꯕꯒꯤ ꯁꯔꯨ ꯃꯆꯦꯠ ꯃꯆꯦꯠ ꯀꯌꯥ ꯑꯃ ꯌꯥꯎꯗꯨꯅ ꯂꯩꯔꯝꯃꯤ꯫ ꯃꯗꯨ ꯎꯕꯗ ꯈꯪꯄ꯭ꯔꯦꯛ ꯈꯪ ꯂꯩꯃꯥꯏꯊꯛꯇ ꯈꯥꯎ ꯃꯆꯥ ꯑꯗꯨ ꯄꯣꯞ ꯂꯥꯎꯅ ꯊꯥꯗꯩ꯫ ꯁꯣꯔ ꯃꯄꯤ ꯍꯣꯜꯂꯤ꯫ ꯊꯪꯅꯕ ꯃꯤꯀꯨꯞꯇ ꯋꯥꯈꯜ ꯈꯟꯊꯔꯛꯂꯝꯃꯤ꯫ ꯆꯨꯝꯃꯤꯀꯣ, ꯅꯤꯄꯥ ꯑꯁꯤ ꯑꯃꯥꯏꯕꯅꯤꯀꯣ꯫ ꯑꯃꯥꯏꯕ ꯑꯣꯏꯕꯒꯤ ꯃꯍꯥꯛꯀꯤ ꯂꯥꯏꯒꯤ ꯊꯧꯔꯝ ꯄꯥꯡꯊꯣꯛꯅꯕꯒꯤꯗꯃꯛꯇ ꯍꯥꯞꯄ ꯑꯣꯏꯔꯤꯅꯤ꯫ ꯑꯗꯨꯒ ꯀꯔꯤꯒꯤ ꯏꯃꯥ ꯏꯆꯥꯒꯤ ꯃꯐꯝꯗ ꯃꯍꯥꯛꯅ ꯃꯤꯅꯝꯂꯤꯕꯗꯣ? ꯃꯅꯤ ꯃꯨꯛꯇꯥ ꯌꯥꯎꯕ ꯈꯥꯎꯅꯤ ꯈꯥꯏꯗꯅ꯫ ꯃꯁꯤ ꯁꯣꯏꯗꯅ ꯃꯤꯔꯣꯠ ꯑꯣꯏꯔꯝꯒꯅꯤ꯫ ꯃꯍꯥꯛꯅ ꯃꯔꯥꯜ ꯂꯩꯕ ꯊꯕꯛ ꯑꯃ ꯇꯧꯔꯨꯕꯒꯤ ꯌꯨꯝ ꯑꯁꯤꯗ ꯀꯅꯥ ꯂꯩꯇꯦ ꯃꯇꯥꯒꯨꯝ ꯆꯪꯖꯐꯝ ꯂꯧꯕ ꯑꯣꯏꯔꯒꯅꯤ꯫ ꯐꯔꯦ, ꯑꯩꯁꯨ ꯄꯪꯕ ꯌꯥꯗꯦ꯫ ꯃꯇꯥꯡ ꯑꯁꯤ ꯌꯧꯔꯕꯗꯤ ꯉꯁꯤꯗꯒꯤ ꯃꯍꯥꯛꯀꯤ ꯃꯕꯨꯛꯆꯦꯜ ꯑꯗꯨ ꯑꯩꯅ ꯈꯪꯂꯕꯅꯤꯅ ꯍꯩꯁꯤꯡꯅ ꯆꯠꯇꯕ ꯌꯥꯗꯦ꯫ ꯑꯗꯨꯕꯨ ꯊꯨꯅꯃꯛ ꯌꯨꯝ ꯑꯁꯤꯗꯒꯤ ꯇꯥꯟꯊꯣꯛꯅꯕ ꯍꯣꯠꯅꯒꯗꯕꯅꯤ꯫ ꯑꯩꯕꯨ ꯑꯃꯥꯏꯕ ꯇꯣꯂꯦꯟꯒꯤ ꯃꯄꯥ ꯇꯨꯝꯕꯨꯡꯗ ꯆꯠꯂꯒ ꯍꯥꯏꯔꯨꯔꯒꯗ꯭ꯔꯅꯤ? ꯃꯗꯨꯅ ꯐꯔꯒꯗ꯭ꯔꯥ? ꯌꯥꯔꯣꯏ꯫ ꯑꯩꯅ ꯀꯔꯤꯒꯨꯝꯕ ꯇꯣꯝꯕꯣꯡꯒꯤ ꯃꯅꯥꯛꯇ ꯆꯠꯇꯨꯅ ꯍꯥꯏꯔꯨꯔꯕꯗꯤ ꯑꯩꯕꯨ ꯑꯃꯨꯛ ꯆꯩꯔꯥꯛ ꯄꯤꯔꯛꯄ ꯁꯣꯏꯔꯣꯏ꯫ ꯀꯔꯤꯒꯤ ꯑꯁꯨꯛ ꯀꯨꯏꯅ ꯂꯝꯂꯥꯟꯕꯁꯤꯕꯨ ꯆꯪꯖꯐꯝ ꯂꯧꯗꯨꯅ ꯊꯝꯂꯤꯕꯅꯣ ꯍꯥꯏꯗꯅ ꯁꯣꯏꯗꯅ ꯍꯥꯏꯔꯛꯄ ꯇꯥꯔꯦ꯫ ꯑꯁꯨꯝꯅ ꯂꯥꯏꯖꯗꯣ ꯉꯁꯤꯗꯒꯤ ꯃꯍꯥꯛꯁꯨ ꯂꯧꯁꯤꯡ ꯑꯃ ꯑꯣꯏ ꯂꯣꯟꯅ ꯇꯨꯃꯤꯟ ꯀꯥꯗꯨꯗꯒꯤ ꯊꯣꯛꯂꯛꯏ꯫ ꯉꯁꯥꯏꯒꯤ ꯈꯥꯎꯗꯨꯁꯨ ꯃꯐꯝ ꯆꯥꯅ ꯃꯆꯤ ꯂꯦꯡꯗꯅ ꯑꯗꯨꯃꯛ ꯌꯥꯜꯂꯒ ꯊꯝꯂꯝꯂꯤ꯫ ꯑꯃꯔꯣꯝꯗꯅ ꯁꯨꯟꯗꯔꯤꯅ ꯁꯥꯔꯕ ꯕꯣꯔꯥ ꯖꯥꯎꯗꯨꯅ ꯎ ꯂꯦꯞꯀꯪ ꯑꯗꯨ ꯃꯄꯨꯡ ꯐꯥꯅ ꯌꯥꯟꯕ ꯂꯣꯏꯈ꯭ꯔꯦ꯫ ꯑꯁ, ꯁꯤꯅꯤꯗꯅ ꯁꯥꯁꯤ ꯄꯣꯛ ꯇꯥꯏꯗ꯫ ꯎ ꯂꯦꯞꯀꯪ ꯑꯁꯤꯕꯨ ꯌꯥꯟꯅꯕ ꯍꯣꯠꯅꯕꯗ ꯀꯌꯥꯗꯤ ꯁꯥꯎꯈ꯭ꯔꯕꯅꯣ? ꯃꯁꯤꯕꯨ ꯀꯔꯤ ꯎꯒ ꯑꯣꯏꯔꯤꯕꯖꯥꯠꯅꯣ? ꯃꯁꯤꯗꯤ ꯍꯩꯅꯧꯖꯣꯝ ꯄꯥꯝꯕꯤꯅꯤꯗꯅ꯫ ꯑꯁꯨꯛ ꯌꯥꯝꯅ ꯆꯥꯎꯕ ꯍꯩꯅꯧꯖꯣꯝ ꯑꯁꯤꯕꯨ ꯃꯅꯥꯒ ꯑꯃꯠꯇ ꯄꯥꯟꯗꯕꯅꯤ꯫ ꯈꯪꯕꯨ ꯈꯪꯂꯨꯗ꯭ꯔꯦꯅꯦ꯫ ꯑꯁꯨꯝꯅ ꯎ ꯑꯗꯨ ꯌꯦꯡꯂꯤꯉꯩꯗ ꯂꯥꯏꯖꯅ ꯀꯧꯔꯛꯏ, "ꯑꯣ ꯑꯃꯥꯏꯕ, ꯂꯣꯏꯔꯕꯗꯤ ꯊꯣꯛꯄꯤꯔꯛꯂꯣ꯫ ꯍꯌꯦꯡ ꯏꯃꯥ ꯏꯆꯥꯅ ꯎ ꯑꯁꯤ ꯃꯀꯛ ꯃꯀꯛ ꯀꯛꯂꯒ ꯅꯨꯡꯁꯥꯗ ꯐꯧꯅꯕ ꯇꯧꯔꯒꯦ, ꯁꯤꯡ ꯑꯣꯏꯅꯕ꯫" "ꯐꯔꯦ, ꯐꯔꯦ, ꯏꯕꯦꯝꯃ, ꯑꯩꯁꯨ ꯋꯥꯕꯅ ꯄꯣꯞ ꯇꯥꯔꯦ꯫" ꯃꯇꯝ ꯑꯁꯤꯗ ꯑꯃꯔꯣꯝꯗꯅ ꯀꯝꯗꯧꯔꯤ? ꯇꯣꯂꯦꯟꯒꯤ ꯃꯌꯨꯝꯗꯅꯤ꯫ ꯉꯔꯥꯡꯗꯤ ꯍꯤꯗꯥꯛ ꯐꯖꯅ ꯉꯥꯎꯈꯤꯕꯅ ꯇꯣꯝꯕꯨꯡ ꯑꯗꯣ ꯅꯨꯡꯊꯤꯜ ꯅꯨꯃꯤꯠ ꯆꯞ ꯌꯨꯡꯕ ꯃꯇꯝ ꯌꯧꯁꯤꯜꯂꯛꯂꯁꯤ ꯐꯥꯎꯕ ꯍꯧꯒꯠꯇ꯭ꯔꯤ꯫ ꯐꯃꯨꯡ ꯑꯗꯨꯗ ꯑꯗꯨꯃꯛ ꯄꯨꯡꯉꯩ ꯇꯨꯝꯗꯨꯅ ꯂꯩ꯫ ꯇꯣꯂꯦꯟ ꯑꯗꯨꯗꯤ ꯃꯄꯥꯒꯤ ꯃꯑꯣꯡ ꯃꯇꯧ ꯑꯗꯨ ꯉꯔꯥꯡꯗꯒꯤ ꯑꯗꯨꯃꯛ ꯁꯥꯎꯗꯨꯅ ꯂꯩꯔꯕꯅꯤ꯫ ꯃꯄꯥ ꯑꯁꯤꯗ ꯍꯧꯒꯠꯂꯛꯂꯕꯗꯤ ꯉꯔꯥꯡ ꯃꯍꯥꯛꯅ ꯊꯦꯡꯅꯈꯤꯕ ꯑꯃꯥꯏꯕꯤ ꯁꯨꯟꯗꯔꯤ ꯑꯗꯨ ꯀꯗꯥꯏꯋꯥꯏꯗ ꯊꯦꯡꯅꯔꯛꯂꯤꯕꯅꯣ ꯍꯥꯏꯕꯗꯨ ꯍꯪꯒꯗꯕꯒꯤ ꯉꯥꯏꯗꯨꯅ ꯂꯩꯔꯕꯅꯤ꯫ ꯅꯨꯡꯊꯤꯜ ꯅꯨꯃꯤꯠ ꯆꯞ ꯌꯨꯡꯕ ꯃꯇꯝ ꯑꯁꯤꯗ ꯇꯣꯝꯕꯨꯡ ꯑꯗꯨ ꯍꯧꯒꯠꯂꯛꯏ꯫ ꯍꯦꯛ ꯍꯧꯒꯠꯂꯛꯄꯒ ꯃꯁꯥ ꯁꯦꯡꯗꯣꯛꯄ ꯆꯪꯈꯤꯔꯝꯃꯤ꯫ ꯇꯣꯂꯦꯟ ꯑꯗꯨꯗꯤ ꯁꯥꯎꯕꯅ ꯃꯩ ꯍꯧꯔꯕꯅꯤ꯫ ꯑꯃꯥꯏꯕ ꯁꯅꯥꯖꯥꯎꯕꯗꯨꯁꯨ ꯉꯔꯥꯡꯒꯤ ꯅꯨꯃꯤꯗꯥꯡꯗꯨꯗꯒꯤ ꯋꯥꯒ ꯏꯉꯥꯡ ꯉꯥꯡꯗ꯭ꯔꯕꯅꯤ꯫ ꯋꯥꯔꯧꯖꯕꯒ ꯅꯨꯡꯉꯥꯏꯇꯕꯒ ꯀꯔꯤꯒ꯫ ꯇꯣꯝꯕꯨꯡ ꯑꯗꯨ ꯃꯁꯥ ꯁꯦꯡꯕ ꯂꯣꯏꯔꯒ ꯊꯣꯛꯂꯛꯏ꯫ ꯇꯣꯂꯦꯟꯅ, "ꯄꯥꯕ, ꯀꯗꯥꯏ ꯆꯠꯄꯤꯒꯗꯕꯅꯣ? ꯋꯥꯔꯤ ꯑꯃꯇ ꯁꯥꯈꯤꯁꯤ, ꯆꯠꯄꯤꯈꯤꯕ ꯌꯥꯔꯣꯏ꯫" ꯇꯣꯝꯕꯨꯡꯅ, "ꯀꯔꯤ ꯋꯥꯔꯤꯅꯣꯅꯦ ꯏꯕꯨꯡꯉꯣ? ꯑꯩ ꯏꯇꯥꯎ ꯆꯥꯎꯕ ꯍꯣꯏꯗ ꯆꯠꯂꯨꯒꯦ ꯇꯧꯕꯅꯤ꯫ ꯑꯩꯅ ꯍꯦꯛ ꯈ꯭ꯋꯥꯡꯆꯦꯠ ꯑꯣꯏꯕ ꯈꯨꯗꯩ ꯃꯇꯦꯛ ꯑꯗꯣ ꯃꯈꯣꯏꯗ ꯊꯝꯂꯝꯂꯦꯅꯦ꯫" ꯇꯣꯂꯦꯟꯅ, "ꯃꯗꯨꯒ ꯂꯥꯏꯔꯤꯗ ꯄꯥꯕ, ꯑꯩꯈꯣꯏ ꯑꯔꯨꯕ ꯋꯥꯔꯤ ꯁꯥꯒꯗꯕ ꯂꯩ꯫ ꯆꯥꯛꯀ ꯏꯔꯦꯟꯖꯅ ꯆꯥꯔꯒ ꯆꯠꯄꯤꯌꯨ꯫ ꯑꯩꯅ ꯍꯪꯒꯗꯧꯔꯤꯕꯁꯤ, ꯄꯥꯕꯗ ꯉꯔꯥꯡ ꯅꯨꯃꯤꯗꯥꯡ ꯍꯜꯂꯛꯄꯗ ꯂꯝꯕꯤ ꯂꯝꯈꯥꯡꯗ ꯑꯃꯥꯏꯕꯤ ꯁꯨꯟꯗꯔꯤ ꯊꯦꯡꯅꯩ ꯍꯥꯏꯔꯤꯕꯗꯣ, ꯃꯗꯨꯕꯨ ꯅꯤꯡꯁꯤꯡꯕꯤꯔꯤꯕ꯭ꯔꯥ? ꯃꯐꯝ ꯑꯗꯨ ꯈꯪꯂꯕꯗꯤ ꯇꯥꯛꯄꯤꯌꯨ꯫ ꯅꯆꯥ ꯍꯧꯖꯤꯛꯃꯛ ꯆꯠꯆꯔꯨꯈꯤꯒꯦ꯫ ꯇꯣꯃꯨꯡ ꯑꯗꯣ ꯃꯊꯥ ꯌꯥꯝꯅ ꯁꯥꯕꯒꯤ ꯃꯑꯣꯡꯗ ꯃꯀꯣꯛ ꯑꯗꯨ ꯍꯣꯠꯂꯤ꯫ ꯑꯗꯨꯒ ꯉꯔꯥꯡ ꯃꯍꯥꯛꯅ ꯀꯔꯤ ꯊꯦꯡꯅꯈꯤꯒꯦ ꯍꯥꯏꯕꯗꯨ ꯋꯥꯈꯜ ꯃꯨꯟꯅ ꯇꯧꯔꯛꯂꯝꯃꯤ꯫ "ꯑꯩꯕꯨ ꯉꯔꯥꯡ ꯀꯅꯥꯕꯨ ꯊꯦꯡꯅꯈꯤꯕꯒꯦꯅꯦ? ꯑꯗꯨꯒ ꯏꯕꯨꯡꯉꯣ, ꯑꯩꯗꯤ ꯄꯨꯡꯀꯥꯎ ꯀꯥꯎꯔꯦꯅꯦ, ꯀꯅꯥ ꯊꯦꯡꯅꯈꯤꯒꯦ ꯍꯥꯏꯕꯗꯣ?" ꯇꯣꯂꯦꯟꯅ, "ꯄꯥꯕ ꯃꯨꯟꯅ ꯅꯤꯡꯁꯤꯡꯕꯤꯌꯨꯗ, ꯑꯩꯈꯣꯏ ꯌꯦꯛꯅꯕ ꯑꯣꯏꯔꯤꯕ ꯑꯃꯥꯏꯕꯤ ꯁꯨꯟꯗꯔꯤ ꯍꯥꯏꯕꯗꯣ, ꯌꯨꯝꯊꯣꯡ ꯈꯨꯗꯤꯡ ꯆꯠꯇꯨꯅ ꯑꯩꯈꯣꯏꯅ ꯊꯤꯔꯤꯕꯗꯣ, ꯃꯗꯨꯅꯤ ꯄꯥꯕꯅ ꯉꯔꯥꯡ ꯊꯦꯡꯅꯔꯛꯏ ꯍꯥꯏꯗꯅ, ꯇꯔꯦꯠ ꯁꯦꯟꯖꯥ ꯄꯤꯔꯦ ꯍꯥꯏꯗꯅ ꯑꯩꯈꯣꯏꯗ ꯍꯔꯥꯎꯅ ꯇꯝꯈꯤꯕꯗꯣ, ꯃꯗꯨꯕꯨ ꯍꯦꯛꯇꯃꯛ ꯀꯥꯎꯕ ꯌꯥꯕ꯭ꯔꯅꯦ ꯄꯥꯕ?" ꯇꯣꯃꯨꯡ ꯑꯗꯨ ꯉꯥꯏꯍꯥꯛꯇꯪꯗꯤ ꯃꯨꯟꯅ ꯈꯜꯂꯤ, ꯑꯗꯨꯕꯨ ꯃꯃꯩ ꯊꯪꯅ ꯅꯤꯡꯁꯤꯡꯂꯛꯂꯝꯃꯤ꯫ "ꯑꯣ, ꯅꯤꯡꯁꯤꯡꯂꯛꯂꯦ, ꯅꯤꯡꯁꯤꯡꯂꯛꯂꯦ ꯏꯕꯨꯡꯉꯣ꯫ ꯃꯐꯝ ꯑꯗꯨꯃꯛꯇꯤ ꯑꯩ ꯍꯤꯗꯥꯛꯀ ꯉꯥꯎꯕꯅꯤ ꯉꯔꯥꯡꯗꯤ ꯐꯖꯅ ꯈꯪꯈꯤꯔꯦ꯫ ꯏꯇꯥꯎ ꯆꯥꯎꯕ ꯍꯣꯏꯗꯒꯤ ꯑꯩꯈꯣꯏꯒꯤ ꯌꯨꯝ ꯑꯁꯤ ꯇꯝꯅ ꯐꯅꯌꯥꯝ ꯁꯥꯡꯅ ꯂꯥꯛꯂꯕ ꯀꯥꯟꯗꯅꯤ ꯊꯦꯡꯅꯈ꯭ꯔꯤꯕꯗꯣ꯫ ꯐꯔꯦꯅꯦ, ꯑꯩ ꯏꯇꯥꯎ ꯆꯥꯎꯕꯒ ꯇꯥꯟꯅꯔꯒ ꯃꯐꯝ ꯑꯗꯨꯋꯥꯏꯗꯨꯗ ꯊꯤꯅꯕ ꯇꯧꯈꯤ꯫ ꯉꯔꯥꯡ ꯍꯜꯂꯛꯂꯤꯕꯗꯨꯗꯤ ꯃꯈꯣꯏꯅ ꯊꯤꯜꯂꯛꯄꯁꯨ ꯅꯠꯇꯦ, ꯏꯊꯟꯗ ꯍꯜꯂꯛꯄꯅꯤ꯫ ꯑꯩ ꯅꯤꯡꯁꯤꯡꯕ ꯊꯣꯛꯇ꯭ꯔꯦꯗ꯫ ꯑꯩꯁꯨ ꯆꯥꯛ ꯈꯔ ꯆꯥꯔꯒ ꯆꯠꯄꯅ ꯐꯒꯗꯕ ꯃꯥꯜꯂꯤ꯫" ꯇꯣꯂꯦꯟꯗꯨ ꯃꯄꯥꯅ ꯏꯔꯥꯏ ꯂꯥꯏꯅ ꯈꯨꯝꯗꯣꯔꯛꯄꯁꯤꯗ ꯑꯁꯥꯎ ꯄꯔꯩꯅꯔꯛꯏ꯫ ꯀꯔꯤ ꯄꯥꯝꯕꯩ ꯇꯧꯔꯒ ꯑꯃꯥꯏꯕꯤ ꯁꯨꯟꯗꯔꯤ ꯑꯗꯨ ꯊꯤꯕ ꯐꯪꯒꯗꯕꯅꯣ ꯍꯥꯏꯗꯨꯅ ꯋꯥꯈꯜ ꯃꯨꯟꯅ ꯇꯧꯖꯔꯤ꯫ ꯑꯣꯖꯥ ꯁꯅꯥꯖꯥꯎꯒ ꯇꯥꯟꯅꯕ ꯌꯥꯕ ꯇꯥꯟꯅꯔꯕ ꯃꯇꯨꯡ, ꯅꯨꯡꯊꯤꯜꯒꯤ ꯃꯇꯝ ꯑꯁꯤꯗ ꯑꯃꯨꯔꯦꯡꯒꯤ ꯃꯅꯥꯛꯇ ꯂꯥꯛꯑꯝꯃꯤ ꯇꯣꯂꯦꯟ ꯑꯗꯣ꯫ ꯑꯁꯤ ꯐꯝꯒ ꯑꯣꯏꯕꯅ ꯑꯃꯨꯔꯦꯡ ꯑꯗꯨꯗꯤ ꯃꯥꯡꯒꯣꯜ ꯑꯗꯨꯗ ꯄꯨꯡꯉꯧ ꯐꯅꯦꯛ ꯁꯦꯠꯂꯒ ꯎꯈꯣꯛ ꯇꯦꯜ ꯑꯗꯨꯗ ꯉꯥꯗꯨꯅ ꯀꯞꯆꯔꯒ ꯂꯩꯔꯝꯃꯤ꯫ ꯇꯣꯂꯦꯟ ꯂꯥꯛꯄ ꯎꯕꯗ, "ꯑꯃꯥꯏꯕ ꯇꯣꯂꯦꯟ, ꯀꯥꯈꯠꯄꯤꯔꯛꯎ, ꯃꯥꯡꯒꯣꯜ ꯑꯁꯤꯗ ꯐꯝꯃꯨ ꯂꯥꯎ꯫" ꯇꯣꯂꯦꯟ ꯑꯗꯨꯁꯨ ꯑꯁꯤꯕ ꯍꯪꯕ ꯑꯣꯏꯅ ꯐꯤꯖꯝ ꯁꯦꯠꯂꯒ ꯂꯥꯛꯂꯤꯕꯅꯤ꯫ "ꯑꯩꯁꯤ ꯑꯃꯨꯔꯦꯡ, ꯑꯩꯕꯨꯗꯤ ꯋꯥꯔꯧꯕꯤꯒꯅꯨꯀꯣ꯫ ꯑꯩꯒꯤ ꯃꯤꯠ ꯑꯁꯤ ꯇꯥꯡꯒꯗꯕꯗꯒꯤ ꯎꯁꯤꯟ ꯅꯥꯁꯤꯟ ꯁꯝꯅꯥꯗ ꯂꯤꯠꯇꯨꯅ ꯂꯩꯍꯧꯕꯅꯤ꯫ ꯑꯩ ꯌꯦꯡꯕ ꯂꯥꯛꯀꯦ ꯇꯧꯕꯗꯣ ꯂꯥꯛꯄ ꯉꯝꯍꯧꯈꯤꯗ꯭ꯔꯤ꯫ ꯃꯗꯨꯒꯤꯗꯃꯛ ꯅꯅꯥꯎ ꯑꯩꯕꯨ ꯋꯥꯔꯧꯅꯨꯀꯣ꯫" ꯑꯃꯨꯔꯦꯡ ꯑꯗꯨꯗꯤ ꯍꯤꯛꯅ ꯍꯤꯛꯅ ꯀꯞꯄꯤ꯫ "ꯋꯥꯔꯧꯗꯦꯗ, ꯑꯩꯅꯕꯨ ꯀꯅꯥꯗ ꯋꯥꯔꯧꯗꯣꯏꯅꯣ? ꯄꯨꯝꯅꯃꯛ ꯑꯩꯅ ꯂꯥꯟꯈꯤꯕꯗꯒꯤ ꯊꯣꯛꯄ ꯉꯥꯛꯇꯅꯤ꯫" ꯇꯣꯂꯦꯟꯅ, "ꯑꯗꯨ ꯐꯔꯦꯅꯦ ꯏꯆꯦ꯫ ꯍꯧꯈ꯭ꯔꯕꯗꯤ ꯍꯧꯈ꯭ꯔꯦ꯫ ꯍꯧꯖꯤꯛꯇꯤ ꯍꯤꯡꯍꯧꯔꯤꯕ ꯑꯩꯈꯣꯏꯅ ꯀꯔꯤ ꯇꯧꯕ ꯌꯥꯕꯒꯦ ꯍꯥꯏꯕꯗꯣ ꯈꯟꯅꯕꯅ ꯐꯒꯗꯕ ꯃꯥꯜꯂꯤ꯫ ꯑꯩ ꯏꯆꯦꯒꯁꯨ ꯋꯥ ꯑꯃ ꯇꯥꯟꯅꯒꯦ ꯍꯥꯏꯗꯅ ꯂꯥꯛꯆꯕꯅꯤ꯫ ꯋꯥꯐꯝ ꯑꯁꯤꯕꯨ ꯏꯆꯦ ꯃꯇꯥꯡ ꯃꯇꯝ ꯆꯥꯗꯕ ꯑꯣꯏꯅ ꯂꯧꯔꯒꯗ꯭ꯔꯥ?" ꯑꯃꯨꯔꯦꯡꯅ, "ꯍꯦꯛꯇꯃꯛ ꯍꯥꯏꯌꯨ, ꯀꯔꯤꯒꯤ ꯃꯇꯥꯡ ꯃꯇꯝ ꯆꯥꯔꯣꯏꯗ꯭ꯔꯤꯕꯅꯣ?" "ꯃꯤꯑꯣꯏ ꯀꯅꯥꯕꯨꯗꯤ ꯂꯩꯇꯦ, ꯑꯗꯨꯕꯨ ꯏꯆꯦꯒꯤ ꯏꯆꯥꯁꯤꯡ ꯑꯗꯨꯗꯤ ꯂꯩꯕ꯭ꯔꯥ? ꯃꯈꯣꯏꯁꯨ ꯀꯧꯊꯣꯛꯄꯤꯔꯛꯎ꯫ ꯑꯩꯈꯣꯏ ꯑꯅꯤꯅ ꯋꯥꯔꯤ ꯁꯥꯕꯁꯤ ꯃꯈꯣꯏꯁꯨ ꯇꯥꯍꯟꯁꯤ, ꯋꯥꯈꯜ ꯂꯧꯁꯤꯡ ꯑꯣꯏꯅꯕꯒꯤꯗꯃꯛꯇ꯫" ꯑꯃꯣꯔꯦꯡꯅ ꯃꯍꯥꯛꯀꯤ ꯃꯆꯥꯅꯤꯄꯥ ꯑꯃꯗꯤ ꯃꯆꯥꯅꯨꯄꯤ ꯑꯗꯨ ꯀꯧꯊꯣꯔꯛꯏ꯫ ꯇꯣꯂꯦꯟꯅ ꯋꯥꯍꯪ ꯑꯗꯨ ꯍꯪꯂꯛꯂꯝꯃꯤ꯫ "ꯏꯆꯦ, ꯁꯨꯝꯗꯧꯕꯅꯤ꯫ ꯂꯩꯈꯤꯗ꯭ꯔꯕ ꯇꯥꯗ ꯑꯃꯨꯖꯥꯎ ꯑꯁꯤꯁꯨ ꯃꯍꯥꯛꯀꯤ ꯑꯃꯥꯏꯕꯤ ꯁꯨꯟꯗꯔꯤ ꯍꯥꯏꯗꯨꯅ ꯅꯈꯣꯏꯒꯤ ꯑꯁꯤꯗ ꯆꯪꯖꯐꯝ ꯄꯤꯗꯨꯅ ꯂꯩꯔꯝꯕꯗꯨ ꯃꯍꯥꯛꯅ ꯇꯧꯕ ꯉꯥꯛꯇꯅꯤꯗꯣ꯫ ꯍꯧꯖꯤꯛꯇꯤ ꯑꯩꯁꯨ ꯃꯍꯥꯛꯄꯨ ꯀꯣꯏꯊꯤ ꯊꯤꯔꯤꯕꯅꯤ꯫ ꯃꯍꯥꯛ ꯈꯨꯜ ꯑꯁꯤꯗꯒꯤ ꯍꯦꯟꯗꯣꯛꯇꯦ ꯍꯥꯏꯕꯁꯤꯃꯗꯤ ꯑꯩ ꯆꯞ ꯆꯥꯅ ꯈꯪꯂꯕꯅꯤ꯫" "ꯑꯗꯨꯕꯨ ꯏꯆꯦ, ꯃꯍꯥꯛꯅ ꯂꯩꯔꯝꯒꯗꯕ ꯃꯐꯝ ꯑꯗꯨ ꯏꯆꯦꯅ ꯈꯪꯂꯕꯗꯤ ꯑꯩꯉꯣꯟꯗ ꯇꯥꯛꯄꯤꯌꯨ꯫ ꯇꯥꯗꯒꯤ ꯂꯃꯜ ꯁꯤꯡꯕ ꯑꯣꯏꯅ ꯃꯍꯥꯛꯄꯨ ꯈꯨꯜ ꯑꯁꯤꯗꯒꯤ ꯃꯉꯛ ꯁꯝ ꯄꯥꯏꯗꯨꯅ ꯏꯟꯊꯣꯛꯈꯤꯒꯦ꯫ ꯅꯠꯇ꯭ꯔꯒꯅ ꯏꯆꯦꯅ ꯅꯈꯨꯠ ꯄꯦꯟꯅ ꯂꯃꯜ ꯑꯗꯣ ꯈꯨꯝꯕꯤꯌꯨꯗꯣ ꯏꯆꯦ꯫" ꯑꯃꯣꯔꯦꯡ ꯑꯗꯣ ꯃꯁꯥꯗ ꯊꯧꯅꯥ ꯑꯃ ꯂꯥꯛꯄꯒꯨꯝꯅ ꯀꯞꯂꯝꯕꯗꯣ ꯃꯄꯤ ꯇꯩꯊꯣꯛꯆꯔꯛꯏ꯫ ꯑꯗꯨꯒ, "ꯑꯩ ꯀꯔꯤꯒꯨꯝꯕ ꯄꯥꯝꯕꯩ ꯑꯃꯗꯤ ꯂꯩ꯫ ꯃꯍꯥꯛꯅ ꯂꯩꯔꯝꯒꯗꯕ ꯌꯨꯝ ꯑꯗꯣ ꯑꯩꯅ ꯁꯣꯏꯗꯅ ꯄꯥꯝꯕꯩ ꯑꯁꯤꯒꯤ ꯃꯇꯦꯡꯅ ꯈꯪꯕ ꯉꯝꯒꯅꯤ꯫ ꯅꯍꯥꯟ ꯃꯈꯩ ꯑꯩ ꯑꯁꯤꯒꯤ ꯋꯥꯈꯜꯒ ꯑꯣꯏꯔꯨꯗ꯭ꯔꯦ꯫ ꯃꯍꯥꯛꯅ ꯊꯥꯔꯛꯈꯤꯕ ꯄꯣꯠꯆꯩ ꯃꯌꯥꯝ ꯑꯗꯣ ꯏꯄꯨꯔꯣꯏꯕꯁꯤꯗꯒꯤ ꯉꯥꯛꯊꯣꯛꯅꯕ ꯍꯣꯠꯅꯕꯗ ꯁꯨꯝꯗꯧꯕꯅꯤ꯫ ꯃꯍꯥꯛꯅ ꯑꯩꯈꯣꯏꯒꯤ ꯌꯨꯝꯗ ꯂꯩꯔꯤꯉꯩꯒꯤ ꯃꯇꯝꯗ ꯃꯍꯥꯛꯀꯤ ꯐꯤꯖꯦꯠ ꯈꯔꯗꯤ ꯑꯩꯅ ꯀꯥꯇꯤꯅ ꯀꯛꯇꯨꯅ ꯊꯝꯍꯧꯕꯅꯤ꯫ ꯐꯤꯖꯦꯠ ꯑꯗꯨꯒꯤ ꯃꯇꯦꯡꯅ ꯂꯤꯈꯨꯜ ꯏꯕ ꯁꯣꯏꯗꯅ ꯌꯥꯔꯒꯅꯤ꯫ ꯃꯁꯥꯃꯛꯅ ꯏꯜꯂꯝꯕ ꯐꯤꯅꯤ꯫" ꯇꯣꯂꯦꯟꯅ, "ꯌꯥꯝꯅ ꯐꯔꯦꯗ ꯏꯆꯦ꯫ ꯑꯗꯨꯗꯤ ꯍꯧꯖꯤꯛꯃꯛ ꯄꯨꯊꯣꯔꯛꯎ꯫ ꯑꯩ ꯄꯨꯖꯈ꯭ꯔꯒꯦ꯫ ꯑꯗꯨꯒ ꯃꯍꯥꯛꯀꯤ ꯂꯩꯐꯝꯅꯆꯤꯡꯕꯗꯣ ꯑꯩ ꯊꯨꯅꯃꯛ ꯈꯪꯒꯦ꯫ ꯐꯤꯖꯦꯠ ꯑꯗꯨꯕꯨ ꯂꯩꯔꯕꯗꯤ ꯃꯍꯥꯛꯀꯤ ꯊꯋꯥꯏ ꯃꯤꯔꯦꯜꯁꯨ ꯑꯩꯈꯣꯏꯅ ꯀꯧꯔꯒ ꯁꯥꯟꯅꯕ ꯌꯥꯏꯅ꯫ ꯑꯗꯨꯗꯤ ꯏꯆꯦ, ꯄꯟꯊꯥꯕꯤꯔꯒꯅꯨ꯫" ꯑꯃꯣꯔꯦꯡꯅ ꯃꯆꯥꯅꯨꯄꯤꯗ ꯊꯧꯗꯥꯈ꯭ꯔꯦ꯫ ꯑꯗꯨꯒ ꯐꯤꯖꯦꯠ ꯑꯗꯨ ꯄꯨꯊꯣꯔꯛꯂꯝꯃꯤ꯫ ꯇꯣꯂꯦꯟꯁꯨ ꯐꯤꯖꯦꯠ ꯑꯗꯨ ꯄꯥꯏꯔꯒ ꯍꯔꯥꯎ ꯇꯌꯥꯝꯅ ꯃꯌꯨꯝ ꯇꯝꯅ ꯍꯟꯈꯤꯔꯝꯃꯤ꯫ ꯇꯣꯂꯦꯟꯁꯨ ꯂꯤꯈꯨꯜ ꯑꯃꯗꯤ ꯐꯪꯂꯤꯈꯟ ꯌꯥꯝꯅ ꯍꯔꯥꯎꯅ ꯃꯌꯨꯝ ꯇꯝꯅ ꯂꯥꯛꯏ꯫ ꯑꯃꯥꯏꯕ ꯁꯅꯥꯖꯥꯎꯕꯒ ꯋꯥ ꯇꯥꯅꯔꯒ ꯊꯧꯔꯝ ꯑꯃ ꯇꯧꯅꯕꯒꯤꯗꯃꯛꯇ ꯃꯈꯣꯏ ꯑꯅꯤꯗꯨ ꯈꯟꯅꯈ꯭ꯔꯦ꯫ ꯃꯇꯝ ꯑꯁꯤꯗꯅ ꯇꯨꯝꯕꯨꯡ ꯑꯗꯣ ꯃꯇꯥꯎ ꯆꯥꯎꯕꯒꯤ ꯃꯌꯨꯝꯗ ꯆꯠꯂꯒ ꯀꯔꯤ ꯀꯔꯤꯅꯣ ꯉꯔꯥꯡ ꯃꯍꯥꯛꯅ ꯇꯧꯈꯤꯕꯗꯣ ꯇꯥꯟꯅꯔꯒ ꯊꯤꯅꯕꯒꯤꯗꯃꯛ ꯍꯣꯠꯅꯔꯝꯃꯤ꯫ ꯃꯇꯥꯎ ꯆꯥꯎꯕꯅ, "ꯏꯇꯥꯎ, ꯉꯔꯥꯡꯗꯤ ꯏꯇꯥꯎꯁꯨ ꯑꯗꯨꯛꯀꯤ ꯃꯇꯤꯛ ꯌꯨ ꯑꯗꯨ ꯐꯖꯅ ꯉꯥꯎꯔꯦ꯫ ꯑꯗꯨꯅ ꯃꯐꯝ ꯖꯒꯥ ꯑꯗꯨ ꯀꯗꯥꯏ ꯋꯥꯏꯅꯣ ꯍꯥꯏꯕꯗꯨ ꯈꯪꯕ ꯉꯝꯗ꯭ꯔꯕꯅꯤ꯫ ꯑꯩꯈꯣꯏꯕꯨ ꯑꯃꯨꯛ ꯍꯟꯅ ꯌꯨꯝꯊꯣꯡ ꯈꯨꯗꯤꯡ ꯆꯠꯇꯨꯅ ꯊꯤꯔꯨꯕꯅ ꯐꯒꯗ꯭ꯔꯅꯤ?" ꯇꯨꯝꯕꯨꯡꯅ, "ꯏꯇꯥꯎ, ꯃꯗꯨꯗꯤ ꯋꯥꯌꯣꯡ ꯆꯥꯒꯗꯕ ꯃꯥꯟꯗꯦ꯫ ꯅꯨꯄꯤ ꯑꯗꯣ ꯑꯁꯦꯡꯕ ꯅꯨꯄꯤꯅꯤꯅꯦ, ꯅꯤꯄꯥꯗ ꯅꯤꯄꯥ ꯃꯥꯜꯂꯤ꯫ ꯑꯩ ꯍꯧꯖꯤꯛꯇꯗ ꯃꯌꯦꯛ ꯁꯦꯡꯅ ꯅꯤꯡꯁꯤꯡꯂꯛꯂꯤꯕꯁꯤꯅꯤ꯫ ꯑꯩꯒꯤ ꯈꯨꯠ ꯑꯁꯤꯗ ꯇꯔꯦꯠ ꯁꯦꯟꯖꯥꯕꯨ ꯄꯤꯔꯛꯏ꯫ ꯍꯤꯗꯥꯛ ꯊꯛꯎ ꯍꯥꯏꯗꯨꯅ ꯑꯩꯁꯨ ꯍꯤꯗꯥꯛꯀ ꯉꯥꯎꯕꯅꯤ꯫ ꯃꯦꯟ ꯃꯥꯟ ꯇꯥꯖꯕ ꯅꯠꯇꯦ꯫ ꯑꯗꯨꯃꯛ ꯅꯣꯛꯐꯦꯠ ꯇꯧꯔꯒ ꯂꯧꯁꯤꯜꯂꯤ꯫ ꯆꯠꯂꯦ ꯀꯥꯏꯅ ꯍꯥꯏꯔꯝꯂꯒ ꯌꯨꯝꯗ ꯍꯜꯂꯛꯂꯤꯕꯅꯤꯅꯦ꯫ ꯑꯩꯈꯣꯏ ꯌꯨꯝꯊꯣꯡ ꯈꯨꯗꯤꯡ ꯆꯠꯂꯒ ꯊꯤꯕꯗꯨꯒꯤ ꯃꯍꯨꯠꯇꯤ ꯏꯆꯥ ꯅꯨꯄꯥꯒ ꯇꯥꯟꯅꯔꯒ ꯀꯔꯤ ꯇꯧꯕ ꯌꯥꯕꯒꯦ ꯍꯥꯏꯕꯗꯨ ꯍꯪꯅꯔꯨꯕꯅ ꯐꯩ꯫ ꯂꯥꯛꯎ ꯏꯇꯥꯎ, ꯌꯨꯝꯗ ꯆꯠꯂꯁꯤ꯫ ꯑꯁꯨꯝꯅ ꯃꯈꯣꯏ ꯑꯅꯤꯁꯨ ꯃꯌꯨꯝ ꯇꯝꯅ ꯂꯥꯛꯏ꯫ ꯑꯃꯔꯣꯝꯗꯅ ꯇꯣꯂꯦꯟ ꯑꯃꯗꯤ ꯁꯅꯥꯖꯥꯎꯕꯗꯨ ꯃꯈꯣꯏꯒꯤ ꯌꯦꯅꯈꯥꯗꯨꯗ ꯌꯣꯠꯁꯕꯤ ꯃꯈꯣꯡ ꯑꯍꯨꯝ ꯄꯥꯟꯕꯗꯨ ꯄꯨꯊꯣꯛꯂꯤ꯫ ꯑꯗꯨꯒ ꯃꯩ ꯍꯧꯏ꯫ ꯃꯩ ꯍꯧꯕꯁꯤꯒꯤ ꯃꯃꯥꯡꯃꯛꯇꯗ ꯂꯥꯇꯣꯟ ꯊꯛꯇ ꯉꯁꯥꯏ ꯃꯈꯣꯏꯅ ꯄꯨꯔꯛꯈꯤꯕ ꯑꯃꯥꯏꯕꯤ ꯁꯨꯟꯗꯔꯤꯅ ꯏꯜꯂꯝꯕ ꯏꯟꯅꯐꯤ ꯑꯗꯨꯒꯤ ꯃꯆꯦꯠ ꯑꯗꯨ ꯐꯖꯅ ꯊꯝꯃꯤ꯫ ꯑꯗꯨꯒ ꯂꯥꯏꯒꯤ ꯄꯣꯠꯂꯝ ꯈꯔ ꯐꯖꯅ ꯊꯦꯟꯗꯨꯅ ꯊꯝꯃꯤ꯫ ꯄꯨꯝꯅꯃꯛ ꯂꯣꯏꯔꯕꯗ ꯑꯃꯥꯏꯕ ꯁꯅꯥꯖꯥꯎꯕꯅ ꯌꯣꯠꯁꯕꯤ ꯃꯈꯣꯡ ꯑꯍꯨꯝ ꯍꯧꯔꯤꯕꯗꯨꯗ ꯂꯥꯏꯊꯧ ꯑꯗꯨ ꯄꯥꯡꯊꯣꯛꯂꯤ꯫ ꯂꯥꯏꯊꯧ ꯑꯗꯨ ꯍꯦꯛ ꯄꯥꯡꯕ ꯂꯣꯏꯕꯒ ꯑꯃꯥꯏꯕ ꯁꯅꯥꯖꯥꯎꯕꯅ, "ꯏꯕꯨꯡꯉꯣ, ꯐꯤꯖꯦꯠ ꯑꯁꯤꯗ ꯃꯍꯥꯛꯀꯤ ꯃꯁꯥꯒꯤ ꯃꯅꯝ ꯑꯃꯗꯤ ꯑꯗꯨꯃꯛ ꯆꯦꯜꯂꯤꯕꯅꯤ꯫ ꯑꯩꯈꯣꯏꯅ ꯈꯪꯗꯕꯒꯤ ꯋꯥꯅꯤ꯫ ꯃꯤꯑꯣꯏꯕꯅ ꯏꯜꯂꯝꯕ ꯂꯤꯠꯂꯝꯕ ꯐꯤ ꯍꯥꯏꯕꯁꯤꯗꯤ ꯑꯗꯨꯃꯛ ꯈꯪꯂꯤꯕꯅꯤ꯫ ꯍꯧꯖꯤꯛꯇꯤ ꯑꯩꯈꯣꯏ ꯂꯥꯏꯒꯤ ꯊꯧꯔꯝꯁꯤ ꯂꯣꯏꯔꯕꯅꯤꯅ ꯃꯤꯡꯁꯦꯟ ꯀꯥꯡꯂꯣꯟ ꯄꯨꯊꯣꯛꯂꯒ ꯌꯦꯡꯂꯁꯤꯗꯣ꯫ ꯅꯍꯥꯛꯀꯤ ꯃꯤꯡꯁꯦꯟ ꯀꯥꯡꯂꯣꯟ ꯂꯩꯔꯤꯕꯗꯨ ꯄꯨꯊꯣꯔꯛꯎ꯫ ꯍꯧꯖꯤꯛꯃꯛ ꯌꯦꯡꯒꯗꯕꯅꯤ꯫" ꯇꯣꯂꯦꯟꯁꯨ ꯄꯨꯊꯣꯔꯛꯂꯝꯃꯤ꯫ ꯃꯈꯣꯏ ꯄꯨꯟꯅ ꯌꯦꯅꯈꯥꯗꯨꯗ ꯃꯤꯡꯁꯦꯟ ꯀꯥꯡꯂꯣꯟ ꯑꯗꯨ ꯇꯞꯅ ꯇꯞꯅ ꯌꯦꯡꯕ ꯍꯧꯔꯛꯏ꯫ ꯎꯔꯤ, ꯃꯃꯤ ꯁꯥꯃꯤ ꯑꯣꯏꯅ ꯎꯔꯝꯕꯗꯒꯤ ꯃꯌꯦꯛ ꯁꯦꯡꯗꯣꯔꯛꯂꯝꯃꯤ꯫ ꯁꯨꯟꯗꯔꯤ ꯑꯗꯨ ꯅꯤꯄꯥ ꯑꯃꯒꯤ ꯃꯁꯛ ꯃꯑꯣꯡ ꯂꯧ ꯈꯨꯗꯩꯕꯨ ꯁꯦꯠꯂꯤ꯫ ꯑꯗꯨꯒ ꯏꯅ ꯀꯨꯞꯂꯕ ꯃꯜꯂꯕ ꯌꯨꯝꯃꯜ ꯑꯃꯗ ꯂꯩꯔꯤꯕꯗꯨ ꯎꯔꯤ꯫ ꯃꯈꯣꯏ ꯃꯤꯌꯥꯝ ꯑꯗꯨ ꯎꯔꯤꯕ ꯌꯨꯝ ꯑꯁꯤ ꯀꯔꯝꯕ ꯌꯨꯝꯅꯣ ꯍꯥꯏꯗꯨꯅ ꯀꯣꯏꯍꯪ ꯍꯪꯅꯔꯛꯂꯝꯃꯤ꯫ ꯇꯨꯝꯕꯨꯡꯅ, "ꯃꯁꯤ ꯑꯩꯕꯨ ꯎꯈꯤꯒꯨꯝ ꯇꯧꯔꯦꯗ, ꯃꯁꯤꯒꯤ ꯌꯨꯝ ꯑꯁꯤ꯫ ꯏꯇꯥꯎ ꯆꯥꯎꯕ, ꯅꯍꯥꯛꯄꯨ ꯅꯤꯡꯁꯤꯡꯕ ꯉꯝꯂꯤꯕ꯭ꯔꯥ? ꯑꯩꯈꯣꯏꯅ ꯍꯟꯗꯛ ꯌꯨꯝꯊꯣꯡ ꯈꯨꯗꯤꯡ ꯆꯠꯇꯨꯅ ꯃꯍꯥꯛꯄꯨ ꯂꯩꯕ꯭ꯔꯥ ꯍꯥꯏꯗꯨꯅ ꯊꯤꯔꯨꯕꯗꯣ, ꯃꯗꯨꯗ ꯁꯣꯏꯗꯅꯃꯛꯀꯤ ꯌꯥꯎꯔꯝꯒꯅꯤ꯫" ꯆꯥꯎꯕꯁꯨ ꯃꯨꯟꯅ ꯌꯦꯡꯉꯤ꯫ ꯌꯨꯝꯂꯩ ꯀꯔꯩ ꯑꯗꯣ ꯃꯨꯟꯅ ꯌꯦꯡꯉꯤ꯫ ꯃꯤꯀꯨꯞ ꯈꯔꯒꯤ ꯃꯇꯨꯡ ꯋꯥꯈꯜꯗ ꯈꯪꯅꯤꯡ ꯅꯤꯡꯁꯤꯡꯉꯛꯑꯝꯃꯤ꯫ "ꯏꯇꯥꯎ, ꯇꯣꯂꯦꯟ, ꯑꯣꯖꯥ ꯃꯥꯏꯕ, ꯃꯁꯤꯗꯤ ꯑꯩ ꯈꯪꯏ꯫ ꯑꯩꯅ ꯍꯥꯏꯗ꯭ꯔꯦ ꯏꯇꯥꯎ, ꯃꯃꯥꯡꯒꯤ ꯃꯇꯝꯗ ꯑꯩꯅ ꯌꯥꯝꯅ ꯆꯤꯡꯅꯩ ꯍꯥꯏꯈꯤꯕ ꯂꯨꯈ꯭ꯔꯥꯕꯤ ꯑꯃ ꯂꯩꯕ ꯌꯨꯝ ꯑꯗꯨ ꯂꯥꯏꯖꯒꯤ ꯃꯌꯨꯝꯗꯅꯤꯅꯦ ꯏꯇꯥꯎ ꯁꯤꯗꯤ꯫ ꯏꯇꯥꯎ ꯅꯪꯕꯨ ꯅꯤꯡꯁꯤꯡꯗ꯭ꯔꯕ꯭ꯔꯥ ꯍꯥꯏꯕꯅꯤꯅꯦ꯫" ꯇꯨꯝꯕꯨꯡ ꯑꯗꯨꯁꯨ ꯈꯪꯅꯤꯡ ꯅꯤꯡꯁꯤꯡꯉꯛꯑꯝꯃꯤ꯫ "ꯃꯥꯅꯤ ꯏꯇꯥꯎ, ꯆꯨꯝꯃꯤꯅ꯫ ꯑꯗꯨꯗꯤ ꯍꯧꯖꯤꯛ ꯑꯩꯈꯣꯏ ꯄꯟꯊꯥꯗꯅ ꯆꯠꯂꯨꯕꯅ ꯐꯩ꯫ ꯑꯣꯖꯥ ꯃꯥꯏꯕ, ꯑꯗꯨꯗꯤ ꯍꯧꯖꯤꯛ ꯆꯠꯄꯅ ꯐꯔꯣꯏꯗ꯭ꯔꯅꯦ?" ꯑꯃꯥꯏꯕ ꯁꯅꯥꯖꯥꯎꯕꯅ, "ꯆꯠꯀꯗꯕꯅꯤ꯫ ꯅꯈꯣꯏ ꯑꯅꯤꯈꯛꯇ ꯆꯠꯄ ꯌꯥꯗꯦ꯫ ꯏꯕꯨꯡꯉꯣ ꯇꯣꯂꯦꯟ, ꯅꯪꯁꯨ ꯌꯥꯎꯔꯨꯔꯣ꯫ ꯑꯗꯨꯒ ꯅꯨꯄꯥ ꯁꯟꯅ ꯂꯩꯔꯤꯕ ꯅꯨꯄꯤ ꯑꯗꯨ ꯃꯈꯣꯏꯒꯤ ꯌꯨꯝ ꯑꯗꯨꯒꯤ ꯌꯦꯅꯈꯥ ꯌꯦꯡꯒꯨꯟ ꯀꯥꯆꯤꯟ ꯀꯣꯌꯥ ꯁꯤꯟꯕ ꯊꯨꯡꯅ ꯊꯤꯔꯛꯀꯗꯕꯅꯤꯀꯣ꯫ ꯃꯍꯥꯛ ꯁꯣꯏꯗꯅ ꯂꯩꯔꯝꯒꯅꯤ꯫ ꯉꯥꯏꯍꯥꯛꯇꯪ ꯂꯩꯊꯔꯕꯗꯤ ꯑꯩꯈꯣꯏꯅ ꯂꯥꯏ ꯈꯣꯏꯔꯝꯂꯤꯕꯁꯤ ꯃꯍꯥꯛꯅ ꯁꯣꯏꯗꯅꯃꯛꯀꯤ ꯈꯪꯈ꯭ꯔꯒꯅꯤ꯫ ꯈꯪꯗ꯭ꯔꯤꯉꯩꯗ ꯊꯨꯅꯃꯛ ꯆꯠꯍꯧꯔꯣ꯫" ꯇꯣꯂꯦꯟ ꯑꯃꯗꯤ ꯃꯄꯥ ꯇꯨꯝꯕꯨꯡ ꯆꯥꯎꯕ ꯃꯈꯣꯏ ꯑꯍꯨꯝ ꯑꯗꯨ ꯂꯣꯈ꯭ꯔꯥꯕꯤ ꯂꯥꯏꯖꯒꯤ ꯃꯌꯨꯝ ꯇꯝꯅ ꯂꯥꯛꯑꯝꯃꯤ꯫ ꯁꯨꯃꯥꯡ ꯊꯤꯂꯣꯡ ꯑꯗꯨ ꯀꯣꯏꯅ ꯀꯣꯏꯅ ꯌꯦꯡꯉꯤ꯫ ꯃꯈꯣꯏ ꯑꯅꯤꯅ ꯌꯦꯅꯈꯥ ꯌꯦꯡꯒꯨꯜ ꯑꯗꯨ ꯌꯦꯡꯉꯤ꯫ ꯃꯇꯝ ꯑꯁꯤꯗ ꯑꯃꯥꯏꯕ ꯕꯣꯔꯥꯖꯥꯎ ꯑꯗꯨꯗꯤ ꯑꯃꯥꯡ ꯁꯪꯗ ꯆꯪꯈ꯭ꯔꯤꯕꯅꯤ꯫ ꯂꯥꯏꯖꯕꯨ ꯀꯧꯔꯛꯂꯝꯃꯤ꯫ ꯇꯣꯂꯦꯟꯅ, "ꯏꯇꯩꯃ, ꯏꯇꯩꯃ ꯂꯩꯕ꯭ꯔꯣ? ꯏꯇꯩꯃ ꯂꯥꯏꯖ, ꯂꯩꯔꯕꯗꯤ ꯑꯃꯨꯛꯇ ꯊꯣꯛꯄꯤꯔꯛꯎ꯫ ꯑꯩꯈꯣꯏ ꯂꯥꯛꯆꯔꯤꯌꯦ ꯏꯇꯩꯃ, ꯀꯔꯤꯒꯨꯝꯕ ꯑꯃꯇ ꯍꯪꯖꯒꯦ꯫" ꯂꯥꯏꯖꯗꯣ ꯆꯤꯡꯅꯅ ꯊꯣꯛꯂꯛꯏ꯫ ꯇꯣꯂꯦꯟ ꯑꯃꯗꯤ ꯇꯨꯝꯕꯨꯡꯍꯣꯏ ꯑꯣꯏꯔꯝꯕꯗꯨꯗ ꯄꯥꯈꯠꯈ꯭ꯔꯦ, ꯃꯁꯥꯗꯣ ꯊꯛ ꯊꯛ ꯅꯤꯛꯏ꯫ ꯋꯥꯈꯜꯗꯅ ꯑꯁꯨꯝꯅ ꯈꯜꯂꯤ, "ꯁꯣꯏꯗ꯭ꯔꯦꯗꯅ, ꯉꯁꯤꯗꯤ ꯅꯨꯃꯤꯠ ꯁꯨꯔꯦꯗꯅ, ꯁꯣꯏꯗꯅ ꯈꯪꯈꯤꯕ ꯇꯥꯔꯦ꯫ ꯍꯣꯏꯗ, ꯑꯩ ꯇꯥꯛꯊꯣꯛꯈꯤꯕꯅ ꯍꯦꯟꯅ ꯐꯩꯗ꯫ ꯃꯥꯒꯨꯝꯕ ꯃꯕꯨꯛꯆꯦꯜ ꯁꯦꯡꯗꯕ ꯑꯃꯅ ꯌꯨꯝ ꯑꯁꯤꯗ ꯂꯩꯔꯒ ꯏꯃꯥ ꯏꯆꯥꯒꯤ ꯄꯨꯟꯁꯤ ꯃꯥꯡ ꯇꯥꯛꯅꯕ ꯈꯛꯇꯅꯤ꯫ ꯏꯕꯨꯡꯉꯣ ꯇꯣꯂꯦꯟ, ꯅꯈꯣꯏꯅ ꯂꯥꯛꯂꯤꯕꯁꯤꯕꯨ ꯅꯇꯩꯃ ꯑꯩꯕꯨ?" ꯇꯣꯂꯦꯟꯅ, "ꯏꯇꯩꯃ, ꯏꯇꯩꯃꯒꯤ ꯌꯨꯝ ꯑꯁꯤꯗ ꯂꯝꯂꯥꯟꯕꯤ ꯑꯃ ꯂꯩꯔꯦ ꯍꯥꯏꯕꯁꯤ ꯑꯩꯈꯣꯏꯅ ꯃꯨꯟꯅ ꯈꯪꯏ꯫ ꯑꯃꯨꯛꯇ ꯄꯨꯊꯣꯛꯄꯤꯔꯛꯎ ꯏꯇꯩꯃ꯫ ꯃꯗꯨ ꯂꯣꯠꯂꯒ ꯏꯇꯩꯃ ꯀꯔꯤꯃꯠꯇ ꯀꯥꯟꯅꯕ ꯐꯪꯂꯣꯏ꯫ ꯃꯍꯥꯛꯅ ꯈꯨꯜ ꯑꯁꯤ ꯃꯊꯛ ꯃꯈꯥꯗꯪ ꯑꯣꯟꯒꯗꯕꯒꯤ ꯍꯧꯖꯤꯛ ꯂꯥꯏ ꯁꯥꯔꯛꯂꯕꯅꯤ꯫ ꯄꯨꯊꯣꯔꯛꯎ ꯏꯇꯩꯃ, ꯀꯗꯥꯏꯗ ꯂꯩꯒꯦ ꯍꯥꯏꯕꯗꯣ?" ꯂꯝꯂꯥꯟꯕꯤ ꯍꯥꯏꯔꯛꯄꯗꯨꯗ ꯇꯣꯂꯦꯟꯅ ꯂꯥꯏꯖ ꯑꯗꯨꯗ ꯏꯉꯛ ꯉꯛꯏ꯫ ꯑꯗꯨꯒ, "ꯏꯕꯨꯡꯉꯣ, ꯂꯝꯂꯥꯟꯕꯤ, ꯂꯝꯂꯥꯟꯕꯤ ꯍꯥꯏꯔꯤꯕꯁꯤꯕꯨ ꯀꯅꯥꯅꯣ? ꯑꯩꯗꯤ ꯀꯣꯛꯄꯨ ꯉꯥꯎꯔꯦ꯫ ꯑꯃꯨꯛꯇ ꯁꯦꯡꯅ ꯇꯝꯃꯨꯅꯦ꯫ ꯑꯩꯈꯣꯏꯒꯤ ꯑꯁꯤꯗꯗꯤ ꯅꯨꯄꯤ ꯀꯅꯥꯁꯨ ꯂꯩꯇꯦ, ꯃꯤꯇꯣꯞ ꯑꯃꯠꯇ꯫" ꯇꯣꯂꯦꯟꯅ, "ꯏꯇꯩꯃ, ꯃꯇꯝ ꯂꯩꯇ꯭ꯔꯕꯅꯤꯅꯦ꯫ ꯕꯥꯕꯥ, ꯃꯥꯃꯥ, ꯌꯦꯅꯈꯥ ꯌꯦꯡꯒꯨꯜ ꯑꯁꯤ ꯆꯪꯗꯨꯅ ꯀꯣꯏꯊꯤ ꯊꯤꯕꯤꯌꯨ꯫ ꯃꯅꯤꯡ ꯃꯌꯥꯒ ꯁꯤꯠ ꯅꯥꯟꯅ ꯊꯤꯕꯤꯌꯨ꯫ ꯃꯍꯥꯛ ꯁꯣꯏꯗꯅꯃꯛꯀꯤ ꯂꯩꯔꯝꯒꯅꯤ꯫" "ꯏꯇꯩꯃ, ꯁꯨꯝꯗꯧꯕꯅꯤ꯫ ꯋꯥꯔꯤ ꯑꯁꯤ ꯁꯝꯂꯞꯅ ꯍꯥꯏꯔꯒꯦ꯫ ꯏꯇꯩꯃꯒꯤ ꯌꯨꯝ ꯑꯁꯤꯗ ꯋꯥꯡ ꯆꯥꯎꯔꯕꯤ ꯅꯨꯄꯤ ꯑꯃ ꯂꯩ꯫ ꯅꯨꯄꯤ ꯑꯗꯨꯅ ꯅꯤꯄꯥꯒꯤ ꯁꯛꯂꯣꯟ ꯂꯧ ꯏꯇꯩꯃꯒꯤ ꯌꯨꯝ ꯑꯁꯤꯗ ꯂꯩꯔꯕꯅꯤꯅꯦ꯫ ꯃꯗꯨ ꯏꯇꯩꯃ ꯑꯐꯕ ꯅꯠꯇꯦꯀꯣ, ꯂꯝꯍꯨꯏꯅꯤ, ꯈ꯭ꯋꯥꯏꯗꯒꯤ ꯐꯠꯇꯕꯅꯤ꯫ ꯉꯔꯥꯡ ꯅꯍꯥꯟꯇ ꯏꯆꯦ ꯑꯃꯨꯔꯦꯟꯒꯤ ꯃꯄꯨꯔꯣꯏꯕ ꯂꯩꯈꯤꯗ꯭ꯔꯕꯗꯣ ꯃꯍꯥꯛꯅ ꯊꯋꯥꯏ ꯁꯠꯂꯤꯕꯅꯤꯅꯦ ꯏꯇꯩꯃ꯫ ꯃꯗꯨ ꯑꯃꯨꯛꯇ ꯁꯦꯡꯅ ꯍꯥꯏꯕꯤꯌꯨ꯫ ꯍꯧꯖꯤꯛꯇꯤ ꯂꯥꯏꯖ ꯑꯗꯨꯁꯨ ꯃꯍꯥꯛꯅ ꯁꯤꯡꯅꯔꯝꯃꯒ ꯃꯄꯥ ꯁꯥꯔꯤ꯫ ꯑꯃꯠꯇ ꯆꯤꯊꯗꯅ ꯇꯣꯂꯦꯟꯒꯤ ꯃꯐꯝꯗ ꯂꯣꯏꯅꯃꯛ ꯋꯥꯔꯤ ꯋꯥꯈꯣꯡ ꯑꯗꯨ ꯂꯤꯔꯤ꯫ ꯑꯁꯨꯝꯅ ꯋꯥꯔꯤ ꯑꯗꯨ ꯂꯤꯕ ꯍꯧꯔꯛꯄꯗꯅꯤ ꯑꯃꯥꯡꯁꯪꯗ ꯆꯪꯗꯨꯅ ꯂꯩꯔꯝꯕ ꯑꯃꯥꯏꯕ ꯕꯣꯔꯥꯖꯥꯎ ꯁꯥꯅ ꯂꯩꯔꯤꯕ ꯁꯨꯟꯗꯔꯤ ꯑꯗꯣ ꯌꯦꯅꯥꯈꯥ ꯌꯦꯡꯒꯣꯜꯗ ꯃꯤꯇꯣꯞ ꯆꯪꯗꯨꯅ ꯊꯤꯔꯤ ꯍꯥꯏꯕꯗꯣ ꯃꯍꯥꯛꯅ ꯑꯃꯥꯡꯁꯪꯗꯨꯒꯤ ꯑꯍꯣꯕꯗꯒꯤ ꯎꯔꯤ꯫ "ꯑꯦ, ꯀꯔꯝ ꯇꯧꯅꯤ ꯁꯤꯗꯤ? ꯆꯨꯝꯃꯤꯅ, ꯇꯨꯃꯨꯡ ꯍꯥꯏꯕꯗꯣ ꯑꯥꯗꯒꯤꯁꯦ ꯁꯣꯏꯗꯅ ꯑꯣꯏꯔꯒꯅꯤ꯫ ꯑꯩꯕꯨ ꯐꯪꯈ꯭ꯔꯕꯗꯤ ꯍꯤꯡꯕꯒꯤ ꯋꯥꯗꯤ ꯂꯩꯇ꯭ꯔꯦ꯫ ꯏꯁꯣꯔꯅ ꯆꯥꯜꯂꯤꯕꯗꯤ ꯑꯩꯁꯨ ꯑꯃꯥꯡꯁꯪ ꯑꯁꯤꯗ ꯆꯪꯍꯧꯕꯒ ꯃꯄꯥ ꯆꯥꯔꯤ꯫ ꯑꯩ ꯄꯣꯠꯂꯝ ꯆꯩꯔꯝꯁꯤꯡ ꯑꯗꯣ ꯃꯗꯨꯅ ꯃꯇꯥꯡ ꯆꯥꯕꯗ ꯑꯃꯨꯛ ꯂꯧꯕ ꯂꯥꯛꯄ ꯍꯥꯏꯗꯨꯅꯤ꯫ ꯋꯥꯔꯛ ꯑꯁꯤꯗꯒꯤ ꯂꯤꯊꯣꯛꯂꯒ ꯆꯦꯟꯈ꯭ꯔꯒꯦ, ꯃꯗꯨꯅ ꯐꯔꯒꯅꯤ꯫" ꯑꯁꯨꯝꯅ ꯕꯣꯔꯥꯖꯥꯎꯒꯤ ꯁꯛꯇꯝ ꯂꯧꯔꯕ ꯁꯨꯟꯗꯔꯤ ꯑꯗꯣ ꯇꯞꯅ ꯑꯃꯥꯡꯁꯪꯗꯨꯗꯒꯤ ꯊꯣꯛꯂꯛꯏ꯫ ꯑꯗꯨꯒ ꯂꯥꯏꯖꯈꯣꯏꯒꯤ ꯃꯅꯤꯡꯒꯤ ꯋꯥꯄꯜ ꯑꯗꯣꯝꯗ ꯈꯣꯡ ꯂꯝꯕꯤ ꯃꯆꯥ ꯑꯃ ꯂꯩꯔꯤꯕꯗꯣ ꯃꯗꯨꯗ ꯇꯨꯃꯤꯟꯅ ꯐꯥꯎꯗꯣꯛꯇꯨꯅ ꯆꯠꯈꯤꯔꯝꯃꯤ꯫ ꯅꯥꯀꯜ ꯑꯃꯔꯣꯝꯗꯅ ꯇꯨꯃꯨꯡ ꯑꯃꯗꯤ ꯆꯥꯎꯕꯅ ꯀꯣꯏꯊꯤ ꯊꯤꯕꯗꯣ ꯈꯣꯡꯒꯨꯜ ꯐꯥꯎꯕ ꯐꯪꯕ ꯉꯝꯈꯤꯗꯦ꯫ ꯑꯗꯨꯕꯨ ꯁꯤꯡꯒꯩ ꯑꯗꯨꯗꯤ ꯀꯣꯟꯅꯊꯪꯗ ꯐꯪꯂꯤ꯫ ꯁꯤꯡꯒꯩ ꯑꯗꯨꯒꯤ ꯊꯣꯡ ꯑꯗꯣ ꯐꯛꯈꯥꯏꯔꯒ ꯌꯦꯡꯉꯤ꯫ ꯑꯗꯨꯕꯨ ꯀꯅꯥꯁꯨ ꯂꯩꯔꯝꯗꯦ꯫ ꯂꯥꯏ ꯇꯤꯟ ꯈꯣꯏꯔꯝꯕꯒꯤ ꯄꯣꯠꯂꯝ ꯆꯩꯔꯝ ꯀꯌꯥ ꯂꯩꯔꯤꯕꯗꯣ ꯃꯈꯣꯏꯅ ꯎꯔꯦ꯫ "ꯑꯦ, ꯏꯇꯥꯎ, ꯃꯁꯤꯗ ꯃꯍꯥꯛꯇꯤ ꯂꯩꯔꯝꯃ ꯖꯥꯠꯅꯤꯗꯅ꯫ ꯁꯣꯏꯗꯅꯃꯛꯀꯤ ꯑꯀꯣꯏꯕꯁꯤꯗ ꯂꯩꯔꯝꯒꯅꯤ꯫ ꯏꯇꯥꯎ ꯌꯦꯡꯕꯤꯔꯝꯃꯨ, ꯑꯩ ꯃꯍꯥꯛ ꯑꯃꯨꯛꯇ ꯐꯪꯅꯕ ꯊꯤꯔꯨꯈꯤꯒꯦ꯫" ꯇꯣꯂꯦꯟꯁꯨ ꯃꯅꯤꯡ ꯃꯌꯥꯗꯨ ꯀꯣꯏꯊꯤ ꯊꯤꯔꯕꯅꯤ꯫ ꯑꯗꯨꯕꯨ ꯈꯣꯡꯒꯨꯜ ꯐꯥꯎꯕ ꯇꯥꯕ ꯐꯪꯈꯤꯗꯦ꯫ "ꯕꯥꯕꯥ, ꯃꯍꯥꯛ ꯑꯁꯤꯗ ꯂꯩꯇ꯭ꯔꯦ꯫ ꯑꯩꯈꯣꯏ ꯂꯥꯛꯄꯒꯤ ꯁꯥꯎꯟ ꯐꯪꯕꯗ ꯃꯍꯥꯛ ꯌꯨꯝ ꯑꯁꯤ ꯊꯥꯗꯣꯛꯂꯝꯂꯒ ꯆꯦꯟꯈ꯭ꯔꯦ꯫ ꯃꯁꯤꯕꯨ ꯀꯔꯝ ꯇꯧꯒꯗꯧꯔꯤꯕꯅꯣ ꯕꯥꯕꯥ?" "ꯑꯗꯨꯗꯤ ꯀꯔꯝ ꯇꯧꯁꯤꯒꯦ? ꯑꯩꯈꯣꯏ ꯆꯥꯏꯊꯣꯛꯂꯒ ꯍꯧꯖꯤꯛꯃꯛ ꯈꯨꯜ ꯑꯁꯤ ꯁꯤꯟꯕ ꯊꯨꯡꯅ ꯊꯤꯒꯗꯕꯅꯤ꯫ ꯃꯍꯥꯛ ꯃꯐꯝ ꯑꯃꯗꯗꯤ ꯁꯣꯏꯗꯅ ꯂꯩꯊꯣꯛꯂꯒ ꯂꯩꯔꯝꯒꯅꯤ꯫ ꯀꯥꯟꯅꯗꯦ ꯏꯕꯨꯡꯉꯣ, ꯆꯠꯂꯣ, ꯈꯣꯡꯂꯩ ꯊꯨꯔꯣ꯫" ꯑꯁꯨꯝꯅ ꯃꯈꯣꯏ ꯑꯍꯨꯝ ꯑꯗꯣ ꯃꯆꯣꯏ ꯃꯆꯣꯏ ꯆꯥꯏꯊꯣꯛꯅꯈ꯭ꯔꯦ꯫ ꯇꯨꯃꯨꯡꯅꯁꯨ ꯃꯍꯥꯛꯀꯤ ꯃꯔꯨꯞ ꯃꯄꯤꯖꯥ ꯃꯔꯤ ꯃꯉꯥ ꯍꯧꯗꯨꯅ ꯈꯨꯜ ꯑꯁꯤ ꯁꯔꯥꯁꯟꯅ ꯀꯣꯏꯊꯤ ꯊꯤꯔꯝꯃꯤ꯫ ꯑꯗꯨꯕꯨ ꯍꯩꯅ ꯁꯤꯡꯅ ꯁꯨꯟꯗꯔꯤ ꯑꯗꯨꯗꯤ ꯐꯥꯖꯅ ꯂꯩꯊꯣꯛꯈ꯭ꯔꯦ꯫ ꯃꯈꯣꯏꯒꯤ ꯈꯨꯜ ꯑꯁꯤꯒꯤ ꯋꯥꯡꯃꯗ ꯆꯠꯈ꯭ꯔꯦ꯫ ꯑꯗꯨꯒ ꯂꯧꯕꯨꯛ ꯂꯝꯍꯥꯡꯗ ꯂꯩꯔꯤꯕ ꯆꯔꯨ ꯐꯨꯔꯤꯠ ꯑꯃꯗ ꯂꯣꯠꯇꯨꯅ ꯂꯩꯈꯤꯔꯝꯃꯤ꯫ ꯃꯈꯣꯏ ꯇꯔꯦꯠ ꯅꯤꯄꯥꯜꯅ ꯈꯨꯜ ꯑꯁꯤ ꯁꯨꯔꯨ ꯁꯨꯔꯨ ꯅꯩꯗꯨꯅ ꯊꯤꯕ ꯌꯥꯕ ꯊꯤꯔꯕꯁꯨ ꯐꯪꯂꯝꯗꯦ꯫ ꯂꯩꯔꯛ ꯈꯨꯜꯂꯛꯇ ꯂꯩꯕ ꯃꯤꯑꯣꯏꯁꯤꯡꯗ ꯍꯪꯂꯕꯁꯨ ꯎꯗꯦ ꯈꯪꯗꯦ ꯍꯥꯏꯗꯨꯅ ꯍꯥꯏꯔꯛꯄ ꯅꯠꯇꯅ ꯎꯄꯥꯏ ꯂꯩꯇꯦ꯫ ꯎꯄꯥꯏ ꯂꯩꯇ꯭ꯔꯕꯗ ꯇꯣꯂꯦꯟ ꯑꯃꯗꯤ ꯃꯈꯣꯏ ꯃꯌꯥꯝꯗꯨ ꯑꯃꯥꯏꯕ ꯁꯅꯥꯖꯥꯎꯕꯒꯤ ꯃꯅꯥꯛꯇ ꯍꯜꯂꯛꯂꯝꯃꯤ꯫ ꯑꯗꯨꯒ, "ꯑꯣꯖꯥ ꯑꯃꯥꯏꯕ, ꯈꯖꯤꯛꯇꯗ ꯅꯥꯟꯊꯣꯛꯈꯤꯗ ꯁꯝꯅꯥꯗ ꯂꯤꯠꯂꯤ꯫ ꯐꯠꯇꯕ ꯃꯍꯥꯛꯀꯤꯁꯨ ꯏꯁꯣꯔ ꯃꯍꯥꯛꯅꯗꯤ ꯂꯝꯕꯤ ꯑꯃ ꯄꯤꯕꯒ ꯆꯞ ꯃꯥꯟꯅꯈ꯭ꯔꯦ꯫ ꯅꯥꯟꯊꯣꯛꯈ꯭ꯔꯦꯅꯦ ꯑꯣꯖꯥ꯫ ꯑꯃꯥꯏꯕ ꯁꯅꯥꯖꯥꯎꯗꯨꯁꯨ, ꯑꯆꯠꯆꯥ, ꯈꯖꯤꯛꯇꯗ ꯂꯥꯛꯆꯩꯗ꯫ ꯅꯈꯣꯏꯅ ꯊꯥꯡꯂꯤꯕ ꯈꯣꯡꯊꯥꯡ ꯑꯗꯣ ꯈꯔ ꯈꯖꯤꯛ ꯊꯦꯡꯊꯈꯤꯕꯗꯨꯅ ꯑꯣꯏꯔꯝꯒꯅꯤ꯫ ꯐꯔꯦ꯫ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕꯗꯨ ꯁꯣꯏꯗ꯭ꯔꯕꯅꯤ꯫ ꯀꯔꯤꯃꯠꯇ ꯆꯤꯡꯅꯒꯅꯨ꯫ ꯃꯍꯥꯛ ꯁꯣꯏꯗꯅꯃꯛꯀꯤ ꯈꯨꯜ ꯑꯁꯤꯗ ꯃꯁꯤ ꯃꯔꯨꯝꯗ ꯂꯩꯁꯤꯜꯂꯒ ꯂꯩꯔꯝꯒꯅꯤ꯫ ꯉꯁꯤ ꯅꯨꯃꯤꯠꯁꯤꯗꯒꯤ ꯅꯨꯡꯇꯤ ꯅꯨꯃꯤꯠ ꯈꯨꯗꯤꯡꯒꯤ ꯑꯣꯏꯅ ꯅꯈꯣꯏꯅ ꯈꯨꯜ ꯑꯁꯤ ꯁꯔꯥꯁꯤꯅ ꯊꯤꯒꯗꯕꯅꯤꯀꯣ꯫ ꯑꯗꯨꯗꯤ ꯏꯕꯨꯡꯉꯣ ꯇꯣꯂꯦꯟ, ꯉꯁꯤꯒꯤꯗꯤ ꯅꯍꯥꯛꯁꯨ ꯄꯣꯊꯥꯔꯣ꯫ ꯅꯨꯃꯤꯠ ꯆꯪꯈ꯭ꯔꯒꯅꯤ, ꯌꯥꯆꯪꯂꯛꯄ ꯃꯇꯝꯁꯨ ꯑꯣꯏꯔꯒꯅꯤ꯫ ꯍꯌꯦꯡ ꯑꯃꯨꯛ ꯊꯤꯅꯕ ꯇꯧꯔꯁꯤꯀꯣ꯫ ꯑꯁꯨꯝꯅ ꯑꯃꯥꯏꯕ ꯁꯅꯥꯖꯥꯎꯕꯅ ꯃꯈꯣꯏꯁꯤꯡ ꯑꯗꯨ ꯐꯥꯊꯕꯤꯔꯝꯃꯤ꯫ ꯇꯣꯂꯦꯟ ꯑꯗꯨꯁꯨ ꯈꯨꯇꯨꯝ ꯆꯤꯡꯂꯒ ꯈꯥꯡꯏ꯫ ꯍꯌꯦꯡꯒꯤ ꯅꯨꯃꯤꯠꯇꯗꯤ ꯐꯪꯅꯕ ꯊꯤꯔꯒꯦ ꯍꯥꯏꯗꯅ ꯆꯞ ꯌꯨꯡꯅ ꯈꯟꯈ꯭ꯔꯦ꯫ ꯃꯇꯝ ꯑꯁꯤꯃꯛꯇꯗ ꯇꯥꯃꯤꯌꯥꯊꯦꯜ ꯈꯨꯜꯗꯅ ꯀꯝꯗꯧꯔꯤ? ꯈꯨꯂꯥꯛꯄꯤꯁꯨ ꯃꯉꯥꯏ, ꯀꯥꯔꯣꯡꯈꯣꯏꯁꯨ ꯃꯉꯥꯏ, ꯑꯋꯥ ꯑꯅꯥ ꯂꯩꯇꯕ, ꯅꯨꯡꯉꯥꯏ ꯌꯥꯏꯕꯤ ꯃꯔꯥꯡ ꯀꯥꯏꯅ ꯄꯥꯟꯕ ꯍꯥꯏꯕꯗꯣ ꯉꯁꯤ ꯅꯨꯃꯤꯠ ꯑꯁꯤꯃꯗꯤ ꯑꯣꯏꯔꯔꯦ꯫ ꯃꯊꯥ ꯁꯥꯕ ꯊꯕꯛ ꯊꯧꯔꯝ ꯑꯃꯠꯇꯁꯨ ꯂꯩꯇ꯭ꯔꯕꯗ ꯈꯨꯂꯥꯛꯄꯤ ꯑꯗꯨꯁꯨ ꯃꯣꯃꯣꯟ ꯅꯣꯛꯏ꯫ ꯀꯁꯨꯝꯂꯥꯒꯤ ꯃꯆꯥꯅꯨꯄꯤ ꯑꯅꯤ ꯑꯃꯗꯤ ꯃꯍꯥꯛꯀꯤ ꯃꯆꯥꯅꯨꯄꯥ ꯑꯅꯤ ꯑꯗꯨ ꯂꯧꯔꯨꯔꯦ꯫ ꯑꯗꯨꯒ ꯃꯌꯨꯝ ꯑꯁꯤꯗ ꯏꯔꯦꯟꯖꯅ ꯂꯩꯔꯝꯃꯤ꯫ ꯈꯨꯟꯖꯥ ꯈꯔ ꯑꯃꯁꯨ ꯄꯥꯂꯤ ꯅꯥꯏꯅ ꯈꯨꯂꯥꯛꯄꯤꯒꯤ ꯃꯌꯨꯝ ꯑꯁꯤꯗ ꯑꯌꯨꯛ ꯅꯨꯡꯊꯤꯜ ꯅꯥꯏꯗꯅ ꯂꯩꯔꯤꯕꯅꯤ꯫ ꯊꯥꯏꯃꯩ ꯑꯗꯨꯁꯨ ꯃꯆꯥꯅꯨꯄꯤ ꯑꯃꯗꯤ ꯃꯃꯥꯛ ꯅꯨꯄꯥꯅ ꯃꯌꯨꯝ ꯑꯗꯨꯗ ꯂꯩꯔꯕꯅꯤꯅ ꯉꯁꯤ ꯅꯣꯡ ꯅꯤꯅꯤ ꯑꯁꯤꯃꯗꯤ ꯈꯨꯂꯥꯛꯄꯤꯗꯒꯤ ꯑꯌꯥꯕ ꯂꯧꯔꯤ, ꯃꯌꯨꯝꯗ ꯄꯣꯊꯥꯖꯒꯦ ꯍꯥꯏꯗꯅ꯫ ꯅꯨꯡꯊꯤꯜ ꯅꯨꯃꯤꯗꯥꯡ ꯋꯥꯏꯔꯝꯒꯤ ꯄꯨꯡ 3 ꯈꯔ ꯍꯦꯟꯖꯤꯜꯂꯛꯄ ꯃꯇꯝꯅꯤ꯫ ꯃꯇꯝ ꯑꯁꯤꯃꯛꯇꯗ ꯄꯥꯏꯇꯦꯒꯤ ꯃꯌꯨꯝꯗꯅꯤ꯫ ꯄꯥꯏꯇꯦ ꯑꯗꯨ ꯃꯁꯥ ꯃꯎꯒ ꯐꯔꯕꯅꯤ꯫ ꯋꯥꯈꯜ ꯃꯣꯟ ꯃꯣꯟ ꯈꯟꯗꯨꯅ ꯂꯩꯖꯔꯤ꯫ ꯍꯧꯈꯤꯕ ꯃꯍꯥꯛꯅ ꯇꯧꯈꯤꯕ ꯊꯕꯛ ꯊꯧꯔꯝ ꯃꯌꯥꯝ ꯑꯗꯨ ꯅꯤꯡꯁꯤꯡꯖꯔꯒ, "ꯑꯩꯁꯦ ꯄꯪꯗꯤ ꯄꯪꯕ ꯖꯥꯠꯅꯤꯀꯣ꯫ ꯑꯩꯅ ꯋꯥꯈꯜ ꯊꯦꯜꯂꯨꯕꯗꯒꯤ ꯃꯃꯥꯡꯗ ꯐꯠꯇꯕ ꯇꯧꯈꯤꯕ ꯃꯌꯥꯝ ꯑꯗꯣ, ꯃꯔꯝ ꯑꯗꯨꯅ ꯑꯩꯒꯤ ꯊꯃꯣꯏ ꯁꯦꯡꯅ ꯅꯨꯡꯁꯤꯖꯕꯤ ꯃꯥꯂꯤꯌꯥ ꯑꯗꯨꯁꯨ ꯃꯤꯒꯤ ꯑꯣꯏꯈ꯭ꯔꯦ꯫ ꯍꯧꯖꯤꯛꯇꯤ ꯃꯍꯥꯛꯁꯨ ꯃꯤꯒꯤ ꯑꯣꯏꯈ꯭ꯔꯕꯅꯤꯅ ꯑꯩꯅ ꯃꯍꯥꯛꯀꯤ ꯈꯜꯂꯨꯕꯒꯤ ꯃꯊꯧ ꯇꯥꯗꯦ꯫ ꯑꯩꯁꯨ ꯌꯨꯝꯕꯥꯟ ꯀꯩꯕꯥꯟꯕꯒꯤ ꯃꯇꯝ ꯑꯁꯤ ꯌꯧꯁꯤꯜꯂꯛꯂꯕꯅꯤ꯫ ꯏꯃꯥꯅ ꯍꯟꯗꯛ ꯃꯔꯛ ꯇꯣꯏꯅꯒ ꯍꯥꯏꯖꯤꯜꯂꯛꯄꯅꯤ, 'ꯃꯇꯥꯡ ꯃꯇꯝ ꯆꯥꯔꯤ, ꯅꯁꯥꯅ ꯐꯔꯤꯉꯩ ꯅꯨꯄꯤ ꯑꯃ ꯌꯦꯡꯁꯤꯜꯂꯣ' ꯍꯥꯏꯗꯅ꯫ ꯑꯩꯕꯨ ꯀꯅꯥꯕꯨ ꯌꯦꯡꯒꯗꯧꯔꯤꯕꯅꯣꯅꯦ ꯍꯧꯖꯤꯛꯁꯤꯕꯣ?" ꯑꯁꯨꯝꯅ ꯃꯍꯥꯛꯅ ꯋꯥꯈꯜ ꯇꯧꯔꯤꯉꯩ ꯃꯆꯜ ꯅꯨꯄꯤ ꯊꯥꯔꯩꯃꯗꯨ ꯃꯍꯥꯛꯀꯤ ꯃꯅꯥꯛꯇ ꯆꯪꯉꯛꯏ꯫ ꯑꯗꯨꯒ, "ꯇꯥꯆꯧ, ꯀꯩꯗꯧꯔꯒꯦ? ꯇꯥꯆꯧꯅ ꯋꯥꯈꯜ ꯑꯗꯨꯛ ꯌꯥꯝꯅ ꯁꯣꯟꯊꯔꯤꯗꯨꯕꯣ?" ꯄꯥꯏꯇꯦꯅ, "ꯋꯥꯈꯜ ꯃꯆꯥ ꯑꯃ ꯁꯨꯝ ꯈꯜꯂꯝꯕꯅꯤꯗ꯫" ꯃꯆꯜ ꯅꯨꯄꯤꯅ, "ꯇꯥꯆꯧꯒꯤꯁꯤ ꯋꯥꯈꯜ ꯃꯑꯣꯡ ꯑꯃ ꯃꯥꯜꯂꯤ꯫ ꯑꯩꯁꯨꯅꯤꯀꯣ ꯇꯥꯆꯧ, ꯏꯅꯝꯃꯗꯣ ꯃꯁꯛ ꯌꯥꯝꯅ ꯎꯅꯤꯡꯉꯦ ꯍꯥꯏꯕꯅꯤ꯫ ꯇꯥꯆꯧꯕꯨ ꯍꯧꯖꯤꯛ ꯐꯥꯎꯕ ꯅꯨꯄꯤ ꯑꯃꯗ ꯀꯣꯏꯗꯅ ꯂꯩꯔꯤꯕꯁꯤꯕꯨ ꯀꯃꯥꯏ ꯇꯧꯗꯣꯔꯤꯕꯅꯣ? ꯇꯥꯆꯧꯅ ꯍꯥꯟꯅ ꯈꯪꯅꯖꯕ ꯏꯆꯦ ꯃꯂꯤꯌꯥ ꯅꯠꯇꯕ ꯑꯇꯣꯞꯄ ꯂꯩꯔꯕꯗꯤ ꯍꯦꯛꯇꯃꯛ ꯄꯨꯁꯤꯟꯕꯤꯔꯛꯎ ꯀꯩꯅꯣ꯫" ꯄꯥꯏꯇꯦꯅ, "ꯑꯉꯥꯡ ꯅꯊꯧ ꯅꯠꯇꯅ ꯅꯊꯧ ꯁꯥꯔꯛꯀꯅꯨꯀꯣ꯫ ꯑꯩꯅꯒ ꯋꯥꯈꯜ ꯁꯥꯕꯅꯤ꯫ ꯑꯗꯨꯕꯨꯗꯤ ꯑꯩꯁꯨ ꯈꯜꯂꯤꯕꯅꯤꯅꯦ꯫ ꯅꯨꯄꯤ ꯂꯩꯇꯕꯁꯤꯗ ꯇꯧꯔꯤꯕꯅꯤ꯫ ꯅꯨꯄꯤꯕꯨ ꯂꯩꯔꯕꯗꯤ ꯑꯩꯁꯨ ꯈꯪꯅꯊꯣꯛꯁꯤ ꯉꯥꯏꯗꯅ, ꯄꯨꯁꯤꯜꯂꯛꯁꯤ ꯉꯥꯏꯗꯅ꯫" ꯃꯆꯜ ꯅꯨꯄꯤ ꯊꯥꯔꯩꯃꯗꯨ ꯈꯤ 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 ꯅꯣꯛꯏ꯫ ꯑꯗꯨꯒ, "ꯑꯗꯨꯒꯤꯗꯤ ꯇꯥꯆꯧꯒ ꯍꯥꯟꯅꯁꯨ ꯃꯁꯛ ꯈꯪꯅꯕ, ꯏꯆꯦ ꯃꯂꯤꯌꯥꯒꯁꯨ ꯇꯤꯟꯅꯔꯝꯕ ꯏꯆꯦ ꯃꯖꯥꯔꯨꯗꯣ, ꯃꯗꯨ ꯑꯣꯏꯅ ꯍꯦꯛꯇꯃꯛ ꯈꯪꯅꯁꯜꯂꯨ ꯀꯩꯅꯣ꯫ ꯃꯥꯗꯤ ꯃꯕꯨꯛ ꯃꯄꯥꯎꯁꯨ ꯌꯥꯝꯅ ꯐꯩ꯫ ꯃꯥꯡꯂꯨꯔꯦ ꯍꯥꯏꯗꯅ ꯀꯣꯏꯊꯤ ꯊꯤꯔꯤꯕꯗꯣ ꯑꯃꯨꯛ ꯐꯪꯂꯦ ꯍꯥꯏꯕꯅꯤ꯫ ꯃꯍꯥꯛꯅ ꯃꯥꯡꯂꯤꯕꯗꯣ ꯃꯔꯝ ꯈꯪꯖꯕ꯭ꯔꯣ? ꯑꯩꯗꯤ ꯈꯪꯉꯤ꯫" ꯄꯥꯏꯇꯦꯅ, "ꯀꯔꯤ ꯃꯔꯝꯅꯣꯅꯦ ꯅꯍꯥꯛꯅ ꯈꯪꯂꯤꯕꯗꯨꯕꯣ?" ꯊꯥꯔꯩꯃꯅ ꯐꯥꯒꯤ ꯑꯣꯏ ꯀꯩ ꯑꯣꯏ, "ꯍꯣ, ꯑꯗꯨꯕꯨꯔꯣ? ꯃꯌꯨꯝ ꯄꯥꯟꯅꯤꯡꯉꯤ ꯍꯥꯏꯔꯤꯕꯅꯤ ꯀꯩꯅꯣ꯫ ꯃꯍꯥꯛꯁꯨ ꯂꯩꯁꯥꯕꯤ ꯃꯄꯨꯡ ꯐꯥꯔꯦ꯫ ꯃꯃꯥꯟꯅ ꯃꯃꯥꯟꯅꯕꯤꯁꯤꯡꯗꯤ ꯃꯌꯨꯝ ꯄꯥꯟꯅꯈ꯭ꯔꯦ, ꯃꯆꯥꯕꯨ ꯌꯥꯎꯅꯈ꯭ꯔꯦ꯫ ꯃꯍꯥꯛꯅ ꯑꯗꯨꯃꯛ ꯂꯩꯁꯥꯔꯒ ꯂꯩꯕꯗꯣ ꯃꯗꯨ ꯏꯀꯥꯏꯗꯨꯅ ꯇꯧꯔꯤꯕꯅꯤ ꯀꯩꯅꯣ꯫" ꯄꯥꯏꯇꯦꯅ, "ꯆꯠꯊꯣꯍꯩ, ꯅꯪꯅ ꯃꯔꯣꯜ ꯑꯃ꯫ ꯐꯥꯒꯤ ꯍꯦꯛꯇ ꯇꯥꯊꯣꯔꯛꯀꯅꯤꯕ꯫ ꯑꯩꯁꯤꯕꯨ ꯅꯨꯄꯤ ꯌꯥꯝꯅ ꯊꯤꯅꯤꯡꯉꯕ꯭ꯔꯅꯦ? ꯑꯩꯅ ꯅꯨꯄꯤ ꯊꯣꯛ ꯊꯤꯖꯤꯜꯂꯛꯂꯒ ꯇꯣꯉꯥꯟ ꯊꯣꯛ ꯆꯥꯊꯣꯛꯈ꯭ꯔꯕꯗꯤ ꯅꯈꯣꯏ ꯋꯥꯅꯤꯗꯣ꯫ ꯑꯗꯨꯅ ꯑꯩꯉꯣꯟꯗ ꯌꯥꯝꯅ ꯇꯛꯁꯤꯜꯂꯛꯀꯅꯨ ꯍꯥꯏꯕꯅꯤ꯫ ꯑꯩꯗꯤ ꯍꯌꯦꯡꯋꯥꯏ ꯅꯨꯄꯤꯅ ꯍꯥꯏꯕ ꯏꯟꯗꯣꯏꯅꯤꯀꯣ꯫" ꯊꯥꯔꯩꯃꯅ, "ꯏꯁ, ꯌꯦꯡꯉꯨꯅꯦ, ꯌꯦꯡꯉꯨꯅꯦ, ꯑꯩꯈꯣꯏ ꯇꯥꯆꯧꯁꯤ ꯅꯨꯄꯤꯗꯤ ꯂꯩꯇ꯭ꯔꯤ, ꯍꯧꯖꯤꯛꯇꯒꯤ ꯋꯥꯖꯥꯎ ꯉꯥꯡꯕ ꯍꯧꯔꯦ ꯍꯥꯏꯕꯅꯤ꯫ ꯑꯗꯨ ꯑꯗꯥ ꯈꯪꯗꯦ, ꯇꯣꯉꯥꯟ ꯆꯥꯒꯦꯔꯥ ꯆꯥꯔꯣꯏꯔꯥ, ꯅꯨꯄꯤꯗꯣ ꯍꯦꯛꯇꯃꯛ ꯄꯨꯁꯤꯜꯂꯛꯂꯣ꯫ ꯄꯨꯕꯨ ꯄꯨꯁꯤꯜꯂꯛꯂꯕ ꯏꯃꯥꯅ ꯃꯈꯨꯠ ꯆꯥꯅ ꯃꯥꯏꯅ ꯋꯥꯔꯛꯆꯁꯤꯅꯤ꯫ ꯑꯗꯨꯒꯤꯗꯃꯛ ꯀꯔꯤꯒꯤ ꯋꯥꯔꯤꯕꯅꯣ?" ꯑꯁꯤ ꯍꯥꯏꯔꯝꯂꯒ ꯊꯥꯔꯩꯃꯗꯨ ꯏꯃꯨꯡ ꯇꯝꯅ ꯑꯃꯨꯛ ꯆꯪꯈ꯭ꯔꯦ꯫ ꯄꯥꯏꯇꯦꯅ, "ꯏꯆꯟꯅꯨꯄꯤꯅ ꯍꯥꯏꯔꯤꯕꯁꯤ ꯆꯨꯝꯗꯤ ꯆꯨꯝꯕ ꯖꯥꯠꯅꯤꯀꯣ꯫ ꯑꯩꯁꯨ ꯍꯧꯖꯤꯛꯇꯤ ꯏꯁꯥ ꯏꯎꯁꯨ ꯐꯖꯅ ꯐꯔꯤ꯫ ꯋꯥꯈꯜ ꯐꯠꯇꯕꯁꯨ ꯀꯩꯗꯧꯅꯨꯡꯗ ꯈꯟꯒꯗꯕ ꯅꯠꯇ꯭ꯔꯤ꯫ ꯃꯖꯥꯔꯨ ꯑꯗꯨꯕꯨ ꯃꯗꯨꯅ ꯐꯔꯒꯗ꯭ꯔꯅꯤ? ꯃꯁꯛ ꯃꯇꯧꯁꯨ ꯃꯂꯤꯌꯥꯗꯒꯤ ꯇꯥꯕ ꯅꯠꯇꯦ꯫ ꯑꯗꯨꯃꯛ ꯆꯪꯈꯣꯜꯂꯤ꯫ ꯑꯁ, ꯑꯩꯁꯨ ꯑꯉꯥꯡꯅ ꯍꯥꯏꯕ ꯋꯥꯁꯤꯗꯤ ꯏꯟꯒꯗꯧꯔꯤꯕ꯭ꯔꯥ ꯀꯩꯅꯣ ꯇꯧꯔꯤꯅꯤ꯫ ꯈꯪꯗ꯭ꯔꯦꯗ꯫" ꯑꯁꯨꯝꯅ ꯄꯥꯏꯇꯤ ꯑꯗꯨꯁꯨ ꯃꯥꯏꯊꯣꯡ ꯑꯗꯨ ꯃꯣꯃꯣꯟ ꯅꯣꯛ ꯏꯃꯨꯡ ꯇꯝꯅ ꯑꯃꯨꯛ ꯆꯪꯈꯤꯔꯝꯃꯤ꯫ ꯑꯗꯨꯕꯨ ꯅꯨꯃꯤꯗꯥꯡ ꯋꯥꯏꯔꯝꯒꯤ ꯃꯇꯝ ꯑꯁꯤꯗ ꯀꯥꯔꯣꯡꯒꯤ ꯃꯌꯨꯝꯗꯅꯤ꯫ ꯄꯥꯎꯊꯥꯡꯕꯤ ꯑꯗꯨꯁꯨ ꯀꯥꯔꯣꯡꯒ ꯋꯥꯔꯤ ꯋꯥꯇꯥꯏ ꯇꯧꯗꯨꯅ ꯂꯩꯔꯤ꯫ ꯅꯍꯥꯟ ꯃꯈꯩꯗꯤ ꯈꯨꯜ ꯑꯁꯤꯒꯤ ꯑꯋꯥꯕꯒꯤ ꯋꯥꯔꯤ ꯉꯥꯛꯇ ꯁꯥꯕꯅꯤ꯫ ꯑꯗꯨꯕꯨ ꯉꯁꯤꯗꯤ ꯅꯨꯡꯉꯥꯏ ꯅꯨꯡꯉꯥꯏꯔꯕ ꯋꯥꯔꯤ ꯉꯥꯛꯇ ꯁꯥꯏ꯫ ꯋꯥꯔꯤꯅ ꯅꯨꯡꯉꯥꯏꯔꯤꯉꯩ ꯃꯈꯣꯏ ꯑꯅꯤ ꯑꯗꯣ ꯃꯇꯝꯒ ꯍꯧꯖꯤꯟꯈꯤꯕ ꯈꯪꯍꯧꯗꯦ꯫ ꯀꯥꯔꯣꯡꯅ, "ꯏꯅꯥꯎ ꯄꯥꯎꯊꯥꯃꯩ, ꯅꯨꯃꯤꯠꯁꯨ ꯆꯪꯈꯤꯒꯗꯧꯔꯤ꯫ ꯅꯣꯡ ꯐꯥꯗꯣꯛꯁꯨ ꯅꯥꯇꯩꯃꯒꯤ ꯃꯈꯨꯠ ꯇꯪꯕꯗꯤ ꯌꯥꯏꯗꯅ?" ꯄꯥꯎꯊꯥꯃꯩꯅ, "ꯍꯥꯏꯁꯨ ꯍꯥꯏꯕꯅꯤ ꯇꯥꯗ, ꯑꯩꯁꯨ ꯉꯁꯤꯗꯤ ꯏꯇꯩꯃꯒꯤ ꯃꯈꯨꯠ ꯌꯦꯡꯂꯒ ꯆꯠꯆꯈ꯭ꯔꯒꯦ꯫ ꯃꯇꯝ ꯀꯨꯏꯔꯦ ꯀꯩꯅꯣ ꯏꯆꯤꯜ ꯏꯅꯥꯎꯅ ꯑꯁꯨꯝꯅ ꯍꯔꯥꯎ ꯅꯨꯡꯉꯥꯏꯒꯤ ꯋꯥꯔꯤ ꯁꯥꯟꯅꯔꯛꯇꯕꯁꯤ꯫ ꯉꯁꯤꯗꯤ ꯀꯌꯥꯗ ꯅꯨꯡꯉꯥꯏꯔꯕꯅꯣ꯫ ꯏꯇꯩꯃ ꯁꯤꯝꯂꯥ, ꯅꯅꯥꯎꯅ ꯆꯥꯛ ꯆꯥꯒꯗꯧꯔꯤꯕꯁꯤꯕꯨ ꯀꯔꯤ ꯏꯟꯁꯥꯡꯕꯨ ꯊꯣꯡꯒꯗꯣꯏꯅꯣꯅꯦ?" ꯁꯤꯝꯂꯥꯅ, "ꯏꯅꯥꯎꯅ ꯆꯥꯛ ꯆꯥꯕꯗꯤ ꯅꯣꯡ ꯐꯥꯗꯣꯛ ꯈꯛꯇꯅꯤ, ꯆꯥꯊꯣꯛꯇꯨꯅ ꯆꯥꯕꯅꯤ꯫ ꯉꯥ ꯍꯦꯛꯇꯃꯛ ꯊꯣꯡꯂꯒ ꯂꯣꯏꯔꯦ ꯀꯩꯅꯣ꯫ ꯉꯁꯥꯏꯅꯦ ꯉꯥꯌꯣꯟꯕꯤꯗꯒꯤ ꯑꯩꯁꯨ ꯉꯥ ꯑꯇꯦꯛꯄꯗꯣ ꯈꯔ ꯂꯧꯍꯧꯏ, ꯑꯗꯨ ꯍꯦꯛꯇꯃꯛ ꯊꯣꯡꯁꯤꯜꯂꯒ ꯂꯣꯏꯔꯦ꯫" ꯀꯥꯔꯣꯡꯅ, "ꯑꯦ, ꯀꯔꯤ ꯉꯥꯅꯣꯅꯦ ꯅꯍꯥꯛꯅ ꯍꯥꯏꯔꯤꯕꯗꯨꯕꯣ? ꯀꯌꯥꯝ ꯆꯥꯎꯖꯔꯕꯅꯣꯅꯦ?" ꯁꯤꯝꯂꯥꯅ, "ꯍꯣ, ꯃꯨꯀꯥ ꯉꯥꯅꯦ, ꯃꯨꯀꯥ ꯉꯥ꯫ ꯃꯨꯀꯥ ꯉꯥ ꯑꯗꯨꯒ ꯍꯪꯒꯥꯝꯁꯤꯒ ꯍꯦꯛ ꯀꯥꯡꯁꯣꯏ ꯊꯣꯡꯖꯤꯜꯂꯒ ꯂꯣꯏꯔꯦ ꯀꯩꯅꯣ꯫" ꯀꯥꯔꯣꯡ ꯑꯃꯗꯤ ꯄꯥꯎꯊꯥꯃꯩ ꯑꯗꯣ ꯅꯣꯛꯏ꯫ "ꯆꯨꯝꯃꯤ, ꯆꯨꯝꯃꯤ ꯏꯇꯩꯃ, ꯃꯨꯀꯥ ꯉꯥꯁꯨ ꯉꯥꯅꯤ ꯀꯩꯅꯣ꯫ ꯑꯁ, ꯑꯣꯟꯊꯣꯛꯅ ꯍꯥꯎꯈ꯭ꯔꯕꯅꯤ꯫ ꯆꯥꯗꯕꯕꯨ ꯐꯅ ꯀꯨꯏꯔꯦ ꯍꯪꯒꯥꯝꯒ ꯃꯨꯀꯥ ꯉꯥꯒ ꯊꯣꯡꯕꯗꯣ꯫" ꯃꯆꯥꯅꯨꯄꯤ ꯑꯕꯦꯁꯅꯥ ꯑꯗꯣ ꯃꯈꯣꯏꯅ ꯋꯥꯔꯤ ꯁꯥꯟꯅꯔꯤꯕꯗꯨꯗ ꯄꯔꯞ ꯄꯔꯞ ꯆꯦꯟꯁꯤꯜꯂꯛꯏ꯫ ꯑꯗꯨꯒ, "ꯏꯄꯥ, ꯏꯄꯥ, ꯑꯩ ꯑꯋꯥꯡꯒꯤ ꯏꯇꯥꯍꯣꯏꯗ ꯁꯥꯟꯅꯔꯨꯒꯦ꯫ ꯏꯇꯥꯗꯨ ꯉꯁꯥꯏ ꯁꯥꯟꯅꯕ ꯍꯧꯕ ꯂꯥꯛꯑꯝꯕꯅꯤ꯫ ꯅꯍꯥꯟ ꯃꯈꯩꯗꯤ ꯃꯍꯥꯛꯁꯨ ꯑꯩꯈꯣꯏꯗꯒ ꯂꯥꯛꯇꯦ꯫ ꯍꯟꯗꯛ ꯂꯥꯏ ꯊꯣꯛꯄꯗꯨꯗ ꯃꯈꯣꯏ ꯃꯃꯥꯅ ꯌꯥꯔꯦ ꯍꯥꯏꯌꯦ꯫" ꯀꯥꯔꯣꯡꯅ, "ꯍꯧꯖꯤꯛꯁꯤ ꯃꯇꯝꯗꯤ ꯊꯦꯡꯂꯤ꯫ ꯑꯗꯣ ꯏꯆꯥ ꯑꯕꯦꯁꯅꯥ, ꯅꯍꯥꯛ ꯀꯨꯏꯅꯗꯤ ꯁꯥꯟꯅꯔꯛꯀꯅꯨꯀꯣ꯫ ꯉꯥꯏꯍꯥꯛꯇꯪ ꯁꯥꯟꯅꯔꯒ ꯑꯗꯨꯃꯛ ꯂꯥꯛꯎ꯫ ꯌꯨꯝꯁꯦ ꯈꯔ ꯇꯥꯝꯅꯔꯤꯕꯅꯤ꯫ ꯅꯍꯥꯛ ꯃꯗꯨꯃꯗꯤ ꯀꯥꯎꯒꯅꯨꯀꯣ꯫" "ꯍꯣꯏ ꯏꯄꯥ, ꯏꯇꯥꯁꯨ ꯁꯨꯃꯥꯡꯗ ꯑꯩꯕꯨ ꯉꯥꯏꯗꯨꯅ ꯂꯩꯔꯤ꯫ ꯑꯗꯨꯗꯤ ꯆꯠꯂꯨꯈꯤꯒꯦꯀꯣ ꯏꯄꯥ꯫" ꯑꯁꯨꯝꯅ ꯃꯆꯥꯅꯨꯄꯤ ꯑꯕꯦꯁꯅꯥ ꯑꯗꯣ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯕꯁꯤꯗ ꯁꯥꯟꯅꯕ ꯆꯠꯈ꯭ꯔꯦ꯫ ꯁꯤꯝꯂꯥꯁꯨ ꯆꯥꯛꯉꯟ ꯊꯣꯡꯂꯒ ꯉꯟꯇꯥꯅ ꯆꯥꯅꯕꯅꯤ ꯍꯥꯏꯗꯅ ꯆꯥꯛ ꯃꯩ ꯊꯥꯒꯠꯈꯤꯔꯝꯃꯤ꯫ ꯃꯇꯝꯗꯤ ꯑꯗꯨꯝ ꯍꯧꯖꯤꯟꯈꯤ꯫ ꯍꯧꯖꯤꯛꯇꯤ ꯃꯝꯂꯤ ꯃꯝꯂꯤ ꯇꯧꯔꯛꯂꯤ꯫ ꯅꯨꯃꯤꯗꯥꯡ ꯋꯥꯏꯔꯝꯒꯤ ꯃꯇꯝ ꯑꯗꯨ ꯑꯣꯏꯁꯤꯜꯂꯛꯂꯝꯃꯤ꯫ ꯃꯆꯥꯅꯨꯄꯤ ꯑꯕꯤꯁꯅꯥ ꯑꯗꯨ ꯃꯍꯥꯛꯀꯤ ꯃꯇꯥ ꯑꯗꯨꯅ ꯃꯇꯦꯛ ꯈꯔ ꯊꯤꯜꯂꯛꯂꯒ ꯑꯗꯨꯃꯛ ꯃꯊꯟꯗ ꯂꯥꯛꯆꯩ꯫ ꯑꯉꯥꯡ ꯃꯆꯥꯅꯤ, ꯑꯀꯤꯕꯒ ꯈꯪꯕ ꯅꯠꯇꯦ꯫ ꯅꯨꯃꯤꯗꯥꯡ ꯋꯥꯏꯔꯝ ꯑꯣꯏꯖꯔꯕꯁꯨ ꯄꯔꯞ ꯄꯔꯞ ꯂꯥꯛꯏ꯫ ꯃꯌꯨꯝ ꯌꯧꯁꯤꯜꯂꯛꯂꯤ꯫ ꯊꯣꯡ ꯑꯗꯨꯗꯤ ꯂꯣꯟꯁꯤꯜꯂꯒ ꯂꯩꯔꯝꯃꯤ꯫ "ꯏꯄꯥ, ꯑꯩ ꯂꯥꯛꯑꯦ, ꯊꯣꯡ ꯍꯥꯡꯉꯣ꯫" ꯀꯥꯔꯣꯡꯅ ꯄꯔꯞ ꯄꯔꯞ ꯊꯣꯛꯂꯛꯂꯒ ꯊꯣꯡ ꯑꯗꯨ ꯍꯥꯡꯉꯤ꯫ ꯉꯁꯥꯏ ꯃꯈꯩꯗꯤ ꯃꯈꯣꯏ ꯑꯗꯨ ꯋꯥꯔꯤ ꯅꯨꯡꯉꯥꯏꯅ ꯁꯥꯟꯅꯔꯤꯉꯩ ꯃꯆꯥꯅꯨꯄꯤ ꯑꯕꯤꯁꯅꯥ ꯑꯁꯤ ꯁꯥꯟꯅꯕ ꯆꯠꯈꯤ ꯍꯥꯏꯕꯗꯨ ꯄꯪꯀꯥꯎ ꯀꯥꯎꯔꯕꯅꯤ꯫ ꯀꯥꯔꯣꯡꯅ, "ꯑꯦ, ꯏꯆꯥ ꯊꯣꯏꯕꯤꯌꯥ, ꯑꯩ ꯏꯄꯥꯗꯤ ꯏꯆꯥꯒꯤ ꯋꯥꯈꯜꯒ ꯑꯣꯏꯔꯨꯗ꯭ꯔꯦꯅ꯫ ꯑꯩ ꯏꯆꯥꯗꯤ ꯏꯊꯟꯗ ꯂꯥꯛꯄ꯭ꯔꯥ? ꯃꯝꯕꯨ ꯃꯝꯂꯤꯅꯦ ꯇꯧꯔꯤꯕꯁꯦ꯫ ꯅꯪꯕꯨ ꯉꯟꯇꯥꯅ ꯍꯜꯂꯛꯄ ꯌꯥꯗꯕ꯭ꯔꯅꯦ?" "ꯏꯄꯥ, ꯏꯇꯥꯅ ꯊꯤꯜꯂꯛꯄꯅꯤ꯫ ꯀꯩꯁꯨ ꯀꯤꯗꯦꯗ, ꯀꯅꯥꯁꯨ ꯊꯦꯡꯅꯔꯛꯇꯤꯌꯦ꯫" "ꯐꯔꯦ, ꯐꯔꯦ꯫ ꯂꯥꯎ, ꯂꯥꯎ, ꯂꯥꯎ꯫ ꯑꯗꯨꯗꯤ ꯐꯨꯡꯒꯥ ꯅꯥꯛꯇ ꯃꯩ ꯌꯥꯏꯔꯨ ꯂꯥꯎꯀꯣ꯫" ꯑꯁꯨꯝꯅ ꯃꯆꯥꯅꯨꯄꯤ ꯑꯕꯤꯁꯅꯥꯗꯨ ꯄꯨꯁꯤꯜꯂꯒ ꯐꯨꯡꯒꯥ ꯅꯥꯛꯇ ꯃꯩ ꯌꯥꯏꯍꯜꯂꯤ꯫ ꯐꯨꯡꯒꯥꯗ ꯉꯦꯛ ꯂꯥꯎꯅ ꯐꯝꯊꯕꯒ ꯃꯆꯥꯅꯨꯄꯤ ꯑꯕꯤꯁꯅꯥ ꯑꯗꯨ ꯏꯁꯤꯡ ꯊꯛꯅꯤꯡꯏ ꯍꯥꯏꯗꯅ ꯍꯥꯏꯔꯛꯏ꯫ ꯃꯃꯥ ꯁꯤꯝꯂꯥꯅ ꯏꯁꯤꯡ ꯑꯗꯨ ꯈꯨꯖꯥꯏ ꯑꯃ ꯀꯜꯂꯒ ꯄꯤꯊꯛꯏ꯫ ꯑꯗꯨꯕꯨ ꯑꯉꯛꯄꯅꯤ, ꯑꯉꯥꯡ ꯑꯁꯤ ꯉꯁꯤꯗꯤ ꯅꯍꯥꯟ ꯃꯈꯩ ꯏꯁꯤꯡ ꯈꯔ ꯈꯖꯤꯛꯇ ꯊꯛꯑꯒ ꯇꯣꯛꯄꯗꯣ, ꯉꯁꯤꯗꯤ ꯈꯨꯖꯥꯏ ꯑꯆꯧꯕꯗꯣ ꯀꯨꯠ ꯀꯨꯠ ꯂꯥꯎꯅ ꯊꯛꯂꯕꯁꯨ ꯄꯨꯛ ꯊꯟꯗꯦ, ꯈꯖꯤꯛꯇꯒ ꯊꯛꯈꯤꯒꯦ ꯍꯥꯏꯗꯨꯅ ꯈꯨꯖꯥꯏ ꯑꯆꯧꯕꯗꯣ ꯑꯃꯨꯛꯀꯁꯨ ꯄꯤꯛ ꯊꯟꯅ ꯑꯃꯨꯛ ꯀꯜꯂꯤ꯫ ꯃꯕꯨꯛ ꯑꯗꯨ ꯀꯪꯇ꯭ꯔꯤꯛ ꯀꯪꯈꯩ ꯏꯁꯤꯡ ꯑꯗꯨ ꯃꯕꯨꯛ ꯊꯟꯅ ꯊꯛꯆꯤꯟꯈ꯭ꯔꯦ꯫ "ꯏꯄꯥ, ꯑꯩ ꯄꯨꯛ ꯊꯜꯂꯤ, ꯆꯥꯛꯀ ꯆꯥꯅꯤꯡꯗ꯭ꯔꯦꯗ꯫ ꯑꯩꯒꯤꯗꯤ ꯏꯁꯤꯡ ꯄꯨꯛ ꯊꯟꯅ ꯊꯛꯄꯁꯤꯅ ꯉꯁꯤꯒꯤꯗꯤ ꯄꯦꯜꯂꯤ꯫ ꯑꯗꯨꯗꯤ ꯑꯩ ꯇꯨꯝꯃꯨꯔꯒꯦ꯫" ꯀꯥꯔꯣꯡꯅ, "ꯑꯩ ꯏꯆꯥ ꯊꯣꯏꯕꯤꯌꯥ, ꯅꯪ ꯉꯥꯏꯈꯣ, ꯇꯨꯝꯈꯤꯕ ꯌꯥꯔꯣꯏ꯫ ꯅꯪ ꯅꯁꯥꯁꯤ ꯀꯩꯅꯣꯝꯃ ꯇꯧꯏꯀꯣ, ꯅꯥꯒꯗꯣꯔꯤꯕ ꯀꯩꯅꯣ ꯇꯧꯏ꯫ ꯂꯥꯎ, ꯂꯥꯎ, ꯃꯩꯅꯥꯛ ꯑꯁꯤꯗ ꯐꯝꯒꯗꯕꯅꯤ꯫" ꯑꯕꯤꯁꯅꯥꯅ, "ꯑꯩ ꯇꯨꯝꯃꯨꯔꯒꯦ ꯍꯥꯏꯕꯅꯤ, ꯏꯄꯥ꯫" ꯀꯥꯔꯣꯡꯅ, "ꯍꯩ, ꯏꯄꯥꯅ ꯍꯥꯏꯕꯗ ꯀꯔꯤꯒꯤ ꯆꯤꯟꯊꯛꯇ ꯈꯨꯝꯂꯤꯕꯅꯣ? ꯅꯪ ꯑꯩ ꯀꯤꯗꯕ꯭ꯔꯥ? ꯂꯥꯎ, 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 ꯃꯩꯅꯥꯛꯁꯤꯗ ꯐꯝꯃꯨ ꯂꯥꯎ꯫ ꯏꯄꯥꯒ ꯋꯥꯔꯤ ꯁꯥꯈꯤꯒꯗꯕ ꯋꯥꯠꯂꯤꯀꯣ, ꯆꯥꯛꯁꯨ ꯆꯥꯗꯕ ꯌꯥꯔꯣꯏ꯫" ꯑꯁꯨꯝꯅ ꯃꯆꯥꯅꯨꯄꯤ ꯑꯕꯤꯁꯅꯥ ꯑꯗꯣ ꯐꯨꯡꯒꯥ ꯅꯥꯛꯇ ꯄꯨꯁꯤꯜꯂꯒ ꯐꯝꯍꯜꯂꯤ꯫ ꯑꯁꯨꯝꯅ ꯃꯇꯝꯗꯤ ꯍꯧꯖꯤꯟꯈꯤꯕꯅ ꯁꯤꯝꯂꯥꯁꯨ ꯆꯥꯛ ꯂꯣꯏꯔꯗꯨꯅ ꯆꯥꯛ ꯑꯗꯨ ꯊꯤꯗꯣꯔꯛꯂꯤ꯫ ꯆꯥꯛ ꯊꯤꯕꯒꯤ ꯈꯥꯕꯩꯅ ꯆꯐꯨꯗ ꯀꯣꯛ ꯀꯣꯛ ꯊꯥꯕꯒꯤ ꯃꯈꯣꯜ ꯇꯥꯕꯗ ꯃꯆꯥꯅꯨꯄꯤ ꯑꯄꯤꯁꯛ ꯑꯗꯣ ꯌꯥꯝꯅ ꯍꯩꯅꯗꯕꯒꯤ ꯃꯁꯤꯡ ꯃꯁꯣꯜ ꯅꯥꯏꯕꯒꯤ ꯃꯑꯣꯡꯗ ꯃꯃꯥꯏ ꯑꯗꯨ ꯁꯨꯛꯇꯛ ꯇꯧꯔꯒ ꯃꯅꯥꯀꯣꯡ ꯑꯗꯨ ꯃꯦꯟꯁꯤꯜꯂꯤ꯫ ꯑꯗꯨꯒ, "ꯏꯄꯥ, ꯑꯩ ꯇꯥꯕ ꯉꯝꯗ꯭ꯔꯦ꯫ ꯑꯩ ꯇꯥꯅꯤꯡꯗ꯭ꯔꯦ ꯍꯥꯏꯕꯅꯤ꯫ ꯑꯩ ꯇꯨꯝꯖꯔꯨꯔꯒꯦ꯫ ꯑꯩ ꯏꯃꯥꯅ ꯆꯥꯛ ꯊꯤꯕꯒꯤ ꯈꯥꯕꯩꯒꯤ ꯃꯈꯣꯜ ꯑꯁꯤ ꯇꯥꯕ ꯍꯩꯅꯤꯡꯗ꯭ꯔꯦ ꯍꯥꯏꯕꯅꯤ꯫ ꯑꯩ ꯆꯠꯂꯦ꯫ ꯑꯩ ꯇꯨꯝꯃꯨꯔꯒꯦ꯫" ꯆꯨꯝꯅ ꯑꯄꯤꯁꯅꯥ ꯑꯁꯤ ꯅꯍꯥꯟ ꯃꯈꯩꯒꯤ ꯃꯑꯣꯡ ꯑꯃ ꯏꯇꯧ ꯇꯧꯗꯦ꯫ ꯉꯁꯤꯗꯤ ꯏꯁꯧ ꯃꯄꯤ ꯑꯃ ꯑꯣꯏꯅ ꯄꯔꯞ ꯄꯔꯞ ꯇꯨꯝꯐꯝ ꯀꯥꯗ ꯆꯪꯈꯤꯔꯅꯤ꯫ ꯀꯥꯔꯣꯡ ꯑꯗꯨꯁꯨ ꯁꯤꯡꯅꯔꯗꯨꯅ, "ꯑꯗꯨꯗꯤ ꯄꯥꯎꯊꯥꯃꯩ, ꯅꯍꯥꯛ ꯉꯥꯏꯍꯥꯛꯇ ꯂꯩꯔꯝꯃꯨꯀꯣ꯫ ꯑꯩ ꯑꯉꯥꯡ ꯑꯁꯤ ꯀꯔꯤꯒꯨꯝꯕ ꯑꯃ ꯇꯧꯔꯕ ꯃꯥꯜꯂꯦ, ꯑꯃꯨꯛꯇ ꯌꯦꯡꯉꯨꯈꯤꯒꯦ꯫" ꯄꯔꯞ ꯄꯔꯞ ꯆꯪꯉꯛꯏ꯫ ꯃꯆꯥꯅꯨꯄꯤ ꯑꯄꯤꯁꯅꯥ ꯑꯗꯨ ꯇꯨꯝꯕ ꯆꯪꯈ꯭ꯔꯒ ꯇꯨꯝꯕꯗꯤ ꯇꯨꯝꯂꯝꯗꯦ꯫ ꯐꯃꯥꯡ ꯑꯗꯨꯗ ꯃꯈꯣꯡ ꯁꯥꯡꯅ ꯇꯤꯡꯊꯣꯛꯂꯒ ꯐꯝꯃꯒ ꯂꯩꯔꯝꯃꯤ꯫ "ꯕꯦꯝꯃ, ꯅꯪꯕꯨ ꯀꯩꯗꯧꯔꯒꯦꯅꯦ? ꯁꯦ, ꯂꯥꯎ, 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 ꯆꯥꯛ ꯂꯣꯏꯔꯕꯅꯤ꯫ ꯆꯥꯛ ꯈꯖꯤꯛꯇ ꯑꯣꯏꯔꯕꯁꯨ ꯆꯥꯗꯕ ꯌꯥꯔꯣꯏꯀꯣ꯫ ꯅꯕꯨꯛ ꯑꯗꯨ ꯅꯨꯡꯁꯤꯠ ꯀꯥꯗꯅ ꯂꯣꯏꯕ ꯇꯥꯔꯦꯅꯦ, ꯂꯩꯕꯥꯛ ꯃꯈꯥꯗꯨꯗ ꯐꯝꯂꯤꯕꯗꯨꯕꯣ꯫" ꯑꯄꯤꯁꯅꯥꯅ, "ꯏꯄꯥ, ꯑꯩ ꯄꯨꯛꯁꯤ ꯌꯥꯝꯅ ꯅꯥꯏ꯫ ꯑꯩ ꯏꯃꯥꯅ ꯆꯥꯛ ꯊꯤꯕꯒꯤ ꯃꯈꯣꯜ ꯑꯗꯣ ꯇꯥꯕ ꯌꯥꯝꯅ ꯍꯩꯅꯗꯦ꯫ ꯆꯥꯛꯀ ꯃꯁꯛ ꯎꯅꯤꯡꯗ꯭ꯔꯦꯗ꯫ ꯄꯨꯛ ꯑꯁꯤ ꯂꯣꯏꯅꯃꯛ ꯊꯜꯂꯦ ꯍꯥꯏꯕꯅꯤ꯫" ꯀꯥꯔꯣꯡꯅ, "ꯍꯣꯏ, ꯏꯆꯥ ꯊꯣꯏꯕꯤꯒꯤ ꯃꯁꯥꯗ ꯀꯔꯤꯒꯨꯝꯕ ꯑꯃ ꯂꯩꯔꯦ꯫ ꯂꯥꯎ, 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 ꯐꯨꯡꯒꯥ ꯅꯥꯛꯇ ꯐꯝꯁꯤ ꯂꯥꯎ꯫ ꯆꯥꯛꯆꯥ ꯃꯥꯡꯗ ꯏꯄꯥꯅ ꯊꯧ ꯑꯃ ꯇꯧꯒꯗꯕꯅꯤ꯫ ꯂꯥꯎꯅꯦꯍꯦ꯫" ꯃꯆꯥꯅꯨꯄꯤꯗꯨ ꯊꯥꯡꯂꯒ ꯄꯨꯊꯣꯔꯛꯏ꯫ ꯊꯣꯛꯁꯤꯒ ꯌꯥꯗꯦ, ꯃꯁꯥꯗꯨ ꯎꯔꯩ ꯃꯔꯩ ꯇꯧꯔꯒ ꯂꯩ꯫ ꯑꯗꯨ ꯃꯄꯥꯅ ꯅꯝꯐꯨꯗ ꯊꯥꯡꯗꯨꯅ ꯐꯨꯡꯒꯥ ꯅꯥꯛꯇ ꯏꯔꯦꯟꯖꯅ ꯀꯧꯅꯥꯒꯤ ꯐꯛ ꯑꯗꯨꯗ ꯐꯝꯍꯜꯂꯤ꯫ ꯑꯗꯨꯒ ꯀꯥꯔꯣꯡꯅ ꯃꯈꯨꯠ ꯑꯗꯣ ꯃꯩ ꯑꯗꯨꯗ ꯌꯥꯏꯔꯒ ꯃꯆꯥꯅꯨꯄꯤꯒꯤ ꯃꯃꯥꯏ ꯑꯗꯨꯗ ꯁꯤꯠ ꯁꯤꯠ ꯅꯥꯟꯊꯩ꯫ "ꯑꯉꯥꯡ ꯃꯆꯥ ꯑꯁꯤ ꯂꯥꯏꯑꯣꯛꯄ ꯌꯥꯎꯔꯦꯅ ꯇꯧꯔꯤꯕꯁꯤ꯫ ꯑꯩꯅꯗꯤ ꯍꯥꯏꯖꯕꯅꯤ, ꯈꯔ ꯉꯟꯅ ꯍꯜꯂꯧ ꯍꯥꯏꯗꯅ ꯌꯥꯗꯕꯅꯤꯅꯦ꯫ ꯁꯕꯥꯟ ꯃꯆꯥ ꯑꯃ ꯊꯥꯗꯣꯛꯇ꯭ꯔꯕꯗꯤ ꯌꯥꯔꯔꯣꯏ꯫ ꯅꯨꯄꯤ, ꯑꯩꯈꯣꯏꯒꯤ ꯍꯪꯒꯥꯝ ꯃꯔꯨꯗꯨꯕꯨ ꯂꯩꯕ꯭ꯔꯥ? ꯍꯪꯒꯥꯝ ꯃꯔꯨ ꯂꯩꯔꯕꯗꯤ ꯄꯨꯊꯣꯔꯛꯎ꯫ ꯆꯦꯡꯃꯨꯟ ꯑꯍꯨꯝꯒ ꯄꯨꯊꯣꯔꯛꯀꯗꯕꯅꯤ꯫ ꯑꯉꯥꯡ ꯑꯁꯤ ꯁꯕꯥꯟ ꯍꯥꯟꯅ ꯊꯥꯔꯒꯦ꯫ ꯅꯨꯃꯤꯠꯄꯨꯗꯤ ꯃꯌꯨꯝꯗ ꯆꯪꯈ꯭ꯔꯦ꯫ ꯑꯗꯨꯕꯨ ꯁꯕꯥꯟ ꯊꯥꯗꯣꯛꯍꯧꯗ꯭ꯔꯕꯗꯤ ꯌꯥꯔꯔꯣꯏ꯫ ꯂꯥꯏꯑꯣꯛꯄ ꯌꯥꯎꯔꯕꯗꯤ ꯑꯍꯤꯡ ꯇꯨꯝꯅꯕꯒ ꯌꯥꯔꯣꯏ ꯍꯥꯏꯕꯅꯤ꯫" ꯑꯁꯨꯝꯅ ꯃꯆꯥꯅꯨꯄꯤ ꯑꯄꯤꯁꯅꯥ ꯑꯗꯣ ꯂꯥꯏꯑꯣꯛꯄ ꯌꯥꯎꯔꯦ ꯍꯥꯏꯗꯨꯅ ꯀꯥꯔꯣꯡꯅ ꯁꯕꯥꯟ ꯑꯗꯨ ꯐꯖꯅ ꯊꯥꯗꯣꯛꯄꯤꯔꯤ꯫ ꯃꯃꯩ ꯊꯪꯗꯗꯤ ꯑꯉꯥꯡ ꯃꯆꯥ ꯑꯗꯨ ꯃꯁꯥꯒ ꯃꯩ ꯍꯧꯒꯩ ꯁꯥꯔꯝꯕꯗꯨ ꯇꯞꯅ ꯇꯞꯅ ꯏꯪꯊꯔꯛꯏ꯫ ꯃꯕꯨꯛ ꯅꯥꯏ ꯍꯥꯏꯗꯨꯅ ꯇꯧꯔꯝꯕꯗꯨ ꯐꯈ꯭ꯔꯦ꯫ ꯑꯗꯨꯕꯨ ꯏꯁꯤꯡ ꯃꯌꯥꯝ ꯊꯛꯂꯨꯕꯅ ꯃꯕꯨꯛ ꯑꯗꯨꯗꯤ ꯑꯗꯨꯃꯛ ꯈꯔ ꯃꯈꯩꯗꯤ ꯀꯪꯉꯤ꯫ ꯀꯥꯔꯣꯡꯅ, "ꯏꯆꯥ ꯊꯣꯏꯕꯤ, ꯅꯪꯕꯨ ꯐꯔꯕ꯭ꯔꯅꯦ? ꯁꯦ, ꯁꯦ, ꯏꯃꯥꯅꯅꯦ ꯑꯦꯟꯁꯥꯡ ꯑꯁꯤ ꯍꯥꯎꯅ ꯊꯣꯡꯂꯤꯕꯅꯤ꯫ ꯏꯄꯥꯒ ꯄꯨꯟꯅ ꯆꯥꯛ ꯆꯥꯔꯁꯤ ꯂꯥꯎ꯫" ꯏꯅꯥꯎ ꯄꯧꯊꯥꯃꯩ, ꯉꯁꯤꯗꯤ ꯏꯆꯤꯜ ꯏꯅꯥꯎ ꯍꯥꯎꯅ ꯆꯥꯃꯤꯟꯅꯁꯤ ꯇꯧꯕꯁꯤ ꯌꯥꯔꯣꯏꯗꯧꯔꯤ꯫ ꯅꯍꯥꯛ ꯅꯇꯩꯃꯅ ꯇꯣꯉꯥꯟꯅ ꯊꯤꯕꯁꯤꯗ ꯆꯥꯔꯣ꯫ ꯑꯩ ꯏꯆꯥꯅꯨꯄꯤ ꯑꯄꯤꯁꯅꯥꯁꯤꯒ ꯆꯥꯔꯒꯦ꯫ ꯑꯉꯥꯡ ꯑꯁꯤ ꯃꯑꯣꯡ ꯑꯃ ꯇꯧꯏꯅꯦ ꯏꯕꯨꯡꯉꯣ꯫" ꯄꯧꯊꯥꯃꯩꯅ, "ꯀꯔꯤꯁꯨ ꯀꯥꯏꯗꯦꯗ ꯇꯥꯗ꯫ ꯇꯥꯗꯒꯤ ꯆꯥꯕꯤꯔꯣ꯫ ꯏꯕꯦꯝꯃ ꯑꯄꯤꯁꯅꯥ, ꯅꯪꯕꯨ ꯏꯔꯦꯟꯖꯅ ꯆꯥꯛ ꯑꯗꯨ ꯆꯥꯎꯅꯦ꯫ ꯀꯩꯗꯧꯔꯒꯦꯅꯦ ꯅꯪꯕꯨ? ꯅꯁꯥ ꯁꯥꯕꯗꯤ ꯐꯔꯦ꯫ ꯆꯥꯔꯣ, ꯆꯥꯔꯣ꯫" ꯑꯁꯨꯝꯅ ꯃꯈꯣꯏ ꯑꯗꯨ ꯆꯥꯛꯂꯨꯛ ꯃꯄꯥꯜ ꯑꯗꯨꯗ ꯐꯝ ꯆꯥꯛ ꯆꯥꯕ ꯍꯧꯔꯤ꯫ ꯆꯥꯛꯈꯨꯝ ꯈꯔ ꯍꯨꯞꯄꯒ ꯑꯄꯤꯁꯅꯥ ꯑꯗꯨ ꯆꯥꯛ ꯇꯣꯛꯂꯦ ꯍꯥꯏꯗꯨꯅ ꯐꯨꯡꯒꯥ ꯅꯥꯛꯇ ꯈꯣꯡꯒ꯭ꯔꯥꯏ ꯆꯟꯅ ꯐꯝꯂꯒ ꯃꯩ ꯑꯗꯨ ꯌꯥꯏꯗꯨꯅ ꯂꯩ꯫ ꯀꯥꯔꯣꯡ ꯑꯗꯨꯗꯤ ꯌꯥꯝꯅ ꯍꯥꯎꯅ ꯆꯥꯈꯠꯂꯛꯄ ꯃꯇꯥꯡ, ꯃꯆꯥꯅꯨꯄꯤ ꯑꯗꯨ ꯉꯁꯥꯏꯗꯒꯤ ꯁꯦꯟꯅ ꯁꯦꯟꯅꯔꯒ ꯆꯥꯕꯅ ꯏꯟꯊꯤ ꯅꯨꯡꯉꯥꯏꯅ ꯆꯥꯕꯒ ꯌꯥꯕ ꯅꯠꯇꯦ꯫ ꯍꯥꯎꯅ ꯆꯥꯈꯠꯂꯛꯄ ꯃꯇꯝ ꯑꯁꯤꯗ ꯃꯩꯅꯥꯛꯇ ꯐꯝꯂꯤꯕꯤ ꯃꯆꯥꯅꯨꯄꯤ ꯑꯕꯤꯁꯅꯥꯒꯤ ꯃꯆꯤꯜꯗ ꯋꯥꯍꯩ ꯀꯌꯥꯁꯨ ꯃꯊꯪ ꯃꯊꯪ ꯍꯥꯏꯔꯛꯂꯝꯃꯤ꯫ "ꯌꯨꯝ ꯑꯁꯤꯒꯤ ꯑꯍꯜ ꯑꯣꯏꯔꯤꯕ ꯌꯨꯝꯕꯨꯔꯦꯝꯕꯨ, ꯏꯄꯥꯔꯤ ꯑꯣꯏꯕꯨ, ꯅꯍꯥꯛꯇꯤ ꯈꯨꯜꯂꯧ ꯄꯥꯔꯧꯕ ꯀꯌꯥꯅ ꯇꯨꯡꯒꯤ ꯄꯨꯟꯁꯤꯗ ꯂꯥꯛꯀꯗꯧꯔꯤ꯫ ꯅꯃꯥ ꯑꯩꯅꯅꯤ, ꯅꯃꯥ ꯑꯩꯅꯅꯤ, ꯁꯥꯐꯣꯡꯂꯤꯉꯩ ꯃꯇꯝ ꯑꯁꯤꯗ ꯂꯥꯎꯍꯩ, ꯅꯤꯖꯔꯨ ꯂꯥꯎꯍꯩ, ꯅꯠꯇ꯭ꯔꯕꯗꯤꯅꯦ ꯀꯟꯕ ꯉꯝꯂꯣꯏꯗꯧꯔꯤ꯫ ꯍꯧꯖꯤꯛ ꯍꯧꯖꯤꯛꯄꯨꯗꯤ ꯈꯨꯜ ꯑꯁꯤ ꯅꯨꯡꯉꯥꯏ ꯌꯥꯏꯐꯅ ꯂꯩꯔꯤ꯫ ꯑꯗꯨꯕꯨ ꯅꯍꯥꯛꯀꯤ ꯄꯨꯟꯁꯤꯗꯤꯅꯦ, ꯄꯨꯟꯁꯤ ꯑꯗꯨꯅ ꯂꯣꯝꯗ꯭ꯔꯤ ꯐꯥꯎꯕꯗꯤ ꯈꯨꯔꯧꯇꯅ ꯇꯤꯡꯈꯪ ꯑꯣꯏꯅ ꯅꯍꯥꯛꯀꯤ ꯄꯨꯟꯁꯤꯒꯤ ꯂꯝꯕꯤ ꯑꯁꯤ ꯂꯩꯌꯨ ꯍꯥꯏꯗꯨꯅ ꯇꯝꯃꯤꯗꯣ꯫ ꯂꯥꯎ ꯍꯩ, ꯅꯤꯖꯔꯨ ꯂꯥꯎ, ꯅꯃꯥ ꯑꯩꯅ ꯀꯟꯕ ꯉꯝꯕ꯭ꯔꯥ ꯍꯥꯏꯕꯗꯣ ꯌꯦꯡꯕꯤꯔꯝꯒꯦ꯫" ꯑꯁꯨꯝꯅ ꯂꯩꯕꯥꯎ ꯐꯥꯎꯔꯛꯄ ꯃꯇꯝ ꯑꯁꯤꯗ ꯀꯥꯔꯣꯡ ꯆꯥꯛ ꯎꯠꯂꯝꯕꯗꯣ ꯆꯞ ꯂꯦꯞꯄꯤ꯫ ꯃꯆꯥꯅꯨꯄꯤ ꯑꯕꯤꯁꯅꯥꯗ ꯌꯦꯡꯉꯛꯏ꯫ ꯃꯆꯥꯅꯨꯄꯤ ꯑꯗꯨꯗꯤ ꯃꯩꯅꯥꯛ ꯑꯗꯨꯗꯒꯤ ꯈꯔ ꯆꯠꯊꯣꯛꯑꯒ ꯀꯧꯅꯥ ꯐꯛ ꯑꯗꯨꯗ ꯈꯣꯡꯒ꯭ꯔꯥꯏ ꯆꯟꯅ ꯐꯝ ꯂꯥꯏ ꯇꯣꯡꯂꯤꯕꯗꯨ ꯎꯔꯦ꯫ "ꯍꯌꯨꯝ ꯁꯤꯗꯕ, ꯀꯔꯤꯅꯣ ꯏꯆꯥꯅꯨꯄꯤ ꯑꯁꯤꯅ ꯇꯧꯔꯤꯕꯁꯤꯕꯣ?" ꯆꯥꯛ ꯆꯥꯔꯝꯕꯗꯨ ꯇꯣꯛꯂꯤ꯫ ꯃꯈꯨꯠ ꯑꯗꯨ ꯐꯖꯅ ꯁꯦꯡꯅ ꯍꯥꯝꯃꯤ꯫ ꯃꯆꯤꯜ ꯃꯌꯥꯗꯨ ꯇꯦꯡꯊꯣꯛꯂꯤ꯫ ꯑꯗꯨꯒ, "ꯍꯥꯏꯕꯤꯌꯨꯗꯣ ꯏꯃꯥ, ꯅꯆꯥꯒꯤ ꯇꯨꯡꯒꯤ ꯄꯨꯟꯁꯤꯗ ꯀꯔꯤ ꯀꯔꯤ ꯈꯨꯜꯂꯧ ꯄꯥꯂꯧꯕ ꯂꯥꯛꯀꯗꯕꯅꯣ ꯍꯥꯏꯕꯗꯣ꯫ ꯑꯗꯨꯒ ꯏꯃꯥꯅꯁꯨ ꯅꯆꯥ ꯑꯩꯕꯨ ꯑꯁꯣꯏ ꯑꯄꯥ ꯌꯥꯎꯗꯅ ꯄꯨꯟꯁꯤ ꯅꯨꯡꯁꯥꯡꯕ ꯄꯤꯅꯕꯤꯌꯨꯗꯣ ꯏꯃꯥ꯫ ꯅꯃꯥ ꯑꯩꯅꯗꯤ ꯏꯉꯥꯛ ꯊꯣꯛꯅ ꯉꯥꯛꯊꯣꯛꯄꯤꯔꯝꯒꯦ, ꯏꯀꯟ ꯊꯣꯛꯅ ꯀꯟꯊꯣꯛꯄꯤꯔꯝꯒꯦ꯫ ꯑꯗꯨꯕꯨ ꯏꯄꯥꯔꯤ ꯑꯣꯏꯕꯣ, ꯍꯩꯅ ꯁꯤꯡꯅ ꯆꯠꯂꯨꯗꯣ꯫ ꯈꯣꯡꯐꯝ ꯑꯃ ꯁꯣꯏꯕꯗ ꯅꯍꯥꯛꯀꯤ ꯄꯨꯟꯁꯤ ꯑꯁꯤꯗꯤ ꯂꯩꯈꯥ ꯇꯥꯎ ꯍꯥꯏꯗꯨꯅ ꯂꯩꯗꯣ꯫ ꯅꯍꯥꯛꯀꯤ ꯌꯨꯝ ꯑꯁꯤꯗ ꯏꯔꯥꯠꯂꯤꯕ ꯂꯥꯏꯅꯤꯡꯊꯧ ꯁꯅꯥꯃꯍꯤꯒꯤ ꯃꯁꯛ ꯃꯑꯣꯡ ꯂꯧꯔꯕ ꯁꯟꯖꯦꯟꯒꯤ ꯀꯣꯟꯌꯥꯏ ꯑꯁꯤ ꯅꯨꯡꯇꯤ ꯅꯨꯃꯤꯠꯆꯥꯒꯤ ꯑꯣꯏꯅ ꯅꯍꯥꯛꯅ ꯊꯧꯅꯤꯖꯧꯗꯨ, ꯃꯗꯨꯃꯛꯅ ꯅꯍꯥꯛꯀꯤ ꯄꯨꯟꯁꯤ ꯅꯨꯡꯁꯥꯡꯅ ꯑꯁꯣꯏ ꯑꯉꯥꯝ ꯌꯥꯎꯗꯅ ꯂꯩ ꯍꯥꯏꯗꯨꯅ ꯇꯝꯃꯤꯗꯣ ꯊꯧꯑꯣꯏꯗꯕ ꯇꯧꯒꯅꯨꯀꯣ꯫" ꯑꯁꯨꯝꯅ ꯈꯣꯌꯨꯝ ꯂꯩꯄꯥꯎ ꯆꯦꯜꯂꯝꯂꯒ ꯃꯆꯥꯅꯨꯄꯤ ꯑꯕꯦꯁꯅꯥ ꯑꯗꯨ ꯋꯥꯈꯜ ꯇꯥꯗꯨꯅ ꯐꯛ ꯑꯗꯨꯗ ꯕꯣꯝ ꯂꯥꯎꯅ ꯇꯨꯈ꯭ꯔꯦ꯫